ꯊꯣꯡꯖꯤꯟ ꯃꯄꯥꯟꯗ ꯁꯤꯂꯥ ꯂꯦꯞꯇꯨꯅ ꯂꯩꯔꯝꯕꯗꯨ ꯎꯕꯗ ꯅꯣꯡꯊꯥꯡ ꯃꯌꯥꯗꯣ ꯏꯍꯤ ꯍꯤꯒꯠꯆꯅꯔꯛꯏ꯫ "ꯇꯥꯏꯃꯤꯡ ꯐꯥꯎꯗꯤ ꯁꯦꯠꯇꯠꯂꯤ꯫ ꯏꯆꯥꯗꯤ ꯏꯁꯩꯕꯨ ꯑꯣꯟꯊꯣꯛꯅ ꯍꯩꯈ꯭ꯔꯦꯗ꯫ ꯀꯔꯝ ꯀꯥꯟꯗ ꯇꯝꯃꯨꯔꯤꯕꯅꯣ?" "ꯅꯃꯧ ꯅꯨꯄꯤꯅ ꯇꯝꯕꯤꯕꯅꯤ꯫ ꯊꯣꯛ ꯍꯦꯛ ꯍꯥꯏꯖꯤꯜꯂꯗꯤ ꯁꯦꯜ ꯊꯥꯒꯦ ꯍꯥꯏꯔꯛꯀꯅꯤꯗꯣ ꯑꯌꯨꯛꯁꯤꯗ꯫" ꯃꯊꯟꯇ ꯃꯨꯔꯨꯝ ꯃꯨꯔꯨꯝ ꯁꯣꯜꯂꯤ ꯅꯣꯡꯊꯥꯡ꯫ ꯄꯥꯟꯊꯣꯏ ꯅꯣꯡꯊꯥꯡꯅ ꯍꯥꯏꯔꯤꯕꯗꯣ ꯍꯥꯏꯐꯦꯠ ꯇꯥꯍꯧꯏ꯫ ꯅꯣꯛꯅꯤꯡꯕꯅ ꯂꯣꯏꯔꯕꯅꯤ, ꯑꯗꯨꯕꯨ ꯃꯅꯦꯝ ꯂꯩꯕꯅꯤꯅ ꯐꯖꯗꯦ ꯈꯟꯗꯨꯅ ꯃꯃꯥꯏꯗꯨ ꯂꯩꯊꯣꯛꯂꯒ ꯃꯆꯤꯟꯗꯨ ꯐꯤꯗꯨꯅ ꯍꯥꯏꯐꯦꯠ ꯈꯨꯝꯃꯒ ꯅꯣꯛꯐꯦꯠ ꯅꯣꯛꯐꯦꯠ ꯇꯧꯗꯨꯅ ꯉꯁꯥꯏ ꯃꯍꯥꯛꯅ ꯄꯥꯏꯔꯛꯄ ꯁ꯭ꯇꯤꯜ ꯕꯥꯇꯤꯟꯗꯣ ꯅꯣꯡ ꯏꯁꯤꯡꯗꯨ ꯌꯥꯅꯕ ꯍꯣꯠꯅꯔꯤ꯫ ꯏꯀꯥꯏ ꯈꯥꯡꯕ ꯑꯣꯏꯅ ꯅꯣꯡꯊꯥꯡ ꯄꯥꯟꯊꯣꯏꯒꯤ ꯃꯅꯥꯛꯇ ꯄ꯭ꯔꯞ ꯄ꯭ꯔꯞ ꯆꯦꯟꯁꯤꯟꯗꯨꯅ ꯆꯨꯝꯅ ꯊꯝꯂꯤꯕ ꯕꯥꯜꯇꯤꯟꯗꯨ ꯁꯦꯝꯖꯤꯟꯅꯩ꯫ ꯑꯗꯨꯒ ꯃꯆꯤꯟꯗ ꯊꯣꯛꯄ ꯑꯃ ꯍꯦꯛ ꯍꯥꯏꯔꯛꯏ, "ꯍꯧꯒꯠꯂꯣ ꯆꯠꯂꯣ, ꯑꯩ ꯇꯧꯒꯦ ꯍꯥꯏꯔꯃꯇꯗ ꯑꯅꯝꯗꯤ ꯀꯜꯂꯤꯍꯦ ꯏꯕꯦꯝꯃ ꯅꯪꯁꯨ꯫" ꯄꯥꯟꯊꯣꯏ ꯏꯉꯛ ꯉꯛꯅ ꯅꯣꯡꯊꯥꯡꯗ ꯌꯦꯡꯉꯛꯏ꯫ "ꯗꯗꯥ, ꯑꯩ ꯇꯧꯒꯦ, ꯌꯥꯅꯤꯕꯁꯦ꯫ ꯅꯁꯥ ꯅꯨꯡꯉꯥꯏꯇꯦ ꯍꯥꯏꯔꯒ ꯅꯣꯡꯁꯤꯗ ꯂꯩꯔꯗꯤ ꯌꯥꯔꯔꯣꯏꯕ꯫ ꯍꯧꯒꯠꯂꯣꯁꯦ꯫" ꯅꯣꯡꯊꯥꯡ ꯄꯥꯟꯊꯣꯏꯗ ꯋꯥ ꯈꯪꯗꯦ ꯍꯥꯏꯕꯒꯤ ꯃꯇꯥꯒꯨꯝ ꯄꯤꯁꯨꯝ ꯑꯅꯤꯗꯣ ꯁꯨꯛꯂꯞ ꯇꯧꯅ ꯌꯦꯡꯂꯛꯏ꯫ ꯄꯥꯟꯊꯣꯏꯁꯨ ꯒ꯭ꯌꯥꯟ ꯇꯥꯔꯛꯂꯦ, ꯏꯀꯥꯏꯕ ꯈꯥꯡꯕꯅꯤ ꯍꯥꯏꯕ꯫ ꯁꯠꯀꯥꯏꯔꯛꯄꯗ ꯉꯥꯏꯔꯤꯕꯤ ꯑꯉꯥꯡꯕ ꯑꯇꯔ ꯒꯨꯂꯥꯞꯅ ꯅꯣꯡꯂꯤꯛ ꯐꯪꯕꯗ ꯍꯔꯥꯎꯅ ꯖꯒꯣꯏ ꯁꯥꯕꯒꯨꯝ ꯉꯥꯡꯇꯛ ꯇꯧꯕꯤ ꯇꯕꯥꯔꯕꯤ ꯆꯤꯟꯕꯥꯜꯗꯨꯅ "ꯈꯪꯉꯦ, ꯏꯀꯥꯏꯔꯅꯨ, ꯑꯩ ꯍꯧꯒꯠꯂꯒꯦ" ꯍꯥꯏꯕꯒꯤ ꯃꯇꯥꯒꯨꯝ ꯅꯣꯡꯂꯤꯛꯅ ꯆꯣꯠꯂꯕꯤ ꯃꯥꯏꯊꯣꯡꯗꯒꯤ ꯑꯏꯪꯕ ꯃꯤꯅꯣꯛ ꯇꯝꯂꯝꯂꯒ ꯇꯞꯅ ꯍꯧꯒꯠꯂꯛꯏ꯫ ꯄꯥꯟꯊꯣꯏꯒꯤ ꯃꯤꯅꯣꯛꯇ ꯅꯣꯡꯊꯥꯡꯗꯤ ꯊꯃꯣꯏ ꯃꯍꯤ ꯆꯦꯟꯈ꯭ꯔꯦ꯫ ꯊꯃꯣꯏꯒꯤ ꯄ꯭ꯔꯤꯊꯤꯕꯤ ꯄꯨꯝꯕ ꯅꯥꯟꯊꯈ꯭ꯔꯕꯣꯏ ꯅꯤꯡꯏ꯫ ꯃꯄꯨꯛꯅꯤꯡꯗ ꯃꯇꯣꯝꯇ ꯍꯥꯏꯔꯛꯏ, "ꯍꯥꯏ ꯍꯥꯏ, ꯃꯤꯅꯣꯛ ꯐꯥꯎꯗꯦ꯫ ꯅꯣꯡꯂꯛꯁꯤꯗ ꯑꯥꯔꯊꯀ꯭ꯋꯦꯛ ꯑꯃꯨꯛ ꯊꯥꯗꯔꯝꯃꯤꯅꯦ꯫ ꯊꯃꯣꯏꯒꯤ ꯏꯄꯤꯁꯦꯟꯇꯔꯁꯦ ꯐꯦꯔꯦ ꯐꯦꯔꯦ ꯍꯦꯛ ꯍꯥꯏꯔꯤꯃꯤ ꯑꯩꯕꯣ꯫ ꯃꯁꯤ ꯉꯁꯤ ꯏ ꯀꯥꯗꯅ ꯐ꯭ꯔꯦꯝꯋꯥꯔꯛ ꯑꯦꯒ꯭ꯔꯤꯃꯦꯟꯒꯅꯦ ꯂꯣꯏꯅ ꯈꯨꯗꯛꯇ ꯁꯤꯜ ꯇꯧꯁꯤꯟꯅꯤꯀꯣ꯫" ꯁꯤꯂꯥ ꯄꯥꯟꯊꯣꯏꯗ ꯍꯥꯏꯔꯛꯂꯝꯃꯤ꯫ "ꯍꯩꯃꯥ, ꯂꯣꯏꯅ ꯆꯣꯠꯂꯦꯅꯦ ꯇꯧꯔꯤꯗꯣ꯫ ꯆꯠꯂꯣ, ꯆꯠꯂꯣ, ꯅꯐꯤꯒꯗꯣ ꯍꯣꯡꯗꯣꯛꯑꯣ, ꯏꯪꯍꯟꯒꯅꯨꯀꯣ ꯏꯕꯦꯝꯃ꯫" "ꯍꯣꯏ, ꯏꯃꯥ꯫" ꯄꯥꯟꯊꯣꯏ ꯏꯃꯨꯡ ꯆꯪꯈ꯭ꯔꯦ꯫ ꯁꯤꯂꯥꯁꯨ ꯃꯆꯥꯅꯨꯄꯥꯗ ꯍꯥꯏꯐꯦꯠ ꯌꯦꯡꯂꯝꯂꯒ ꯏꯃꯨꯡ ꯆꯪꯈꯤꯔꯝꯃꯤ꯫ ꯑꯁꯨꯝꯅ ꯅꯨꯃꯤꯠꯇꯨꯃ ꯍꯧꯈ꯭ꯔꯦ꯫ ꯃꯊꯪꯒꯤ ꯅꯨꯃꯤꯠꯅꯤ꯫ ꯅꯣꯡꯊꯥꯡ ꯃꯁꯥꯗꯣ ꯍꯥꯟꯅꯗꯒꯤ ꯃꯀꯣꯛ ꯆꯤꯛꯄꯣꯏ ꯀꯩꯕꯣꯏ ꯈꯤꯔꯨꯝ ꯈꯤꯔꯨꯝ ꯇꯧꯔ ꯂꯩꯕꯒ ꯅꯣꯡꯒ ꯆꯣꯠꯄꯗꯨꯗ ꯃꯄꯥ ꯆꯥꯅꯈ꯭ꯔ ꯃꯥꯜꯂꯦ꯫ ꯃꯁꯥꯗꯣ ꯇꯁꯦꯡꯅ ꯉꯝꯗ꯭ꯔꯦ꯫ ꯃꯀꯣꯛ ꯐꯥꯎꯕ ꯍꯥꯏꯒꯠꯄ ꯉꯝꯗ꯭ꯔꯦ꯫ ꯏꯪꯊꯝ ꯆꯟꯕꯁꯨ ꯐꯥꯎꯔꯝꯃꯤ꯫ ꯐꯃꯨꯡꯗꯒꯤ ꯍꯧꯒꯠꯀꯦ ꯈꯜꯂꯁꯨ ꯃꯀꯣꯛꯇꯣ ꯍꯥꯏꯒꯠꯄ ꯉꯝꯗ꯭ꯔꯗꯨꯅ ꯑꯗꯨꯃꯛ ꯍꯤꯞꯆꯤꯟꯗꯨꯅ ꯂꯩꯔꯦ꯫ ꯅꯍꯥꯟ ꯃꯈꯩꯗꯤ ꯅꯣꯡꯉꯥꯟꯕ ꯉꯥꯏꯕ ꯉꯝꯗꯈꯩ ꯍꯧꯒꯠꯆꯕ ꯅꯣꯡꯊꯥꯡꯅꯤ꯫ ꯉꯁꯤ ꯄꯥꯛꯅ ꯍꯧꯒꯠꯂꯛꯇꯕꯗꯨꯗ ꯄꯥꯟꯊꯣꯏꯁꯨ ꯃꯄꯨꯔꯣꯏꯕꯕꯨ ꯍꯧꯗꯣꯛꯄ ꯆꯪꯉꯛꯏ꯫ ꯀꯥꯡꯈꯜꯗꯨ ꯍꯧꯒꯠꯂꯗꯨꯅ ꯍꯥꯏꯔꯛꯏ, "ꯗꯗꯥ, ꯍꯧꯒꯠꯂꯨ, ꯊꯦꯡꯉꯤ, ꯄꯨꯡꯁꯦ ꯑꯥ ꯌꯧꯔꯦꯕ꯫" ꯅꯣꯡꯊꯥꯡ ꯃꯁꯥꯗꯣ ꯃꯆꯤ ꯂꯦꯡꯗꯕꯤ ꯐꯩꯖꯨꯞ ꯃꯅꯨꯡꯗꯒꯤ, "ꯑꯁ, ꯀꯣꯛꯁꯦ ꯍꯥꯏꯒꯠꯄ ꯉꯝꯗ꯭ꯔꯦꯅꯦ ꯑꯩꯕꯣ꯫" ꯄꯥꯟꯊꯣꯏ ꯄꯥꯈꯠꯅ ꯅꯣꯡꯊꯥꯡꯒꯤ ꯃꯅꯥꯛꯇ ꯄ꯭ꯔꯞ ꯄ꯭ꯔꯞ ꯆꯪꯁꯤꯜꯂꯤ꯫ ꯑꯗꯨꯒ, "ꯗꯗꯥ, ꯀꯩꯗꯧꯔꯒꯦ?" ꯁꯤ ꯍꯥꯏꯔꯒ ꯐꯩꯖꯨꯞꯇꯣ ꯍꯥꯏꯗꯣꯛꯀꯦ ꯇꯧꯏ꯫ ꯅꯣꯡꯊꯥꯡ ꯕ꯭ꯂꯥꯡꯀꯦꯠꯇꯣ ꯃꯈꯨꯠꯅ ꯈꯪꯄꯥꯏ ꯄꯥꯏꯁꯤꯜꯂꯤ꯫ "ꯑꯍꯩ, ꯇꯞ ꯇꯞ ꯄꯥꯏꯔꯛꯀꯅꯨ, ꯏꯪꯉꯤꯅꯦꯍꯦ꯫ ꯗꯗꯥ, ꯐꯩꯖꯨꯞ ꯍꯥꯞꯄꯧꯔꯥ?" ꯄꯥꯟꯊꯣꯏꯅꯒ ꯑꯗꯨꯃꯥꯏꯅ ꯍꯥꯏꯔꯛꯄꯗꯨꯗ ꯅꯣꯡꯊꯥꯡ ꯄꯥꯟꯊꯣꯏꯗ ꯈꯪꯀꯦ ꯍꯦꯛ ꯀꯦꯅꯤꯡꯉꯛꯏ, ꯑꯉꯥꯡ ꯃꯆꯥꯗꯧꯅ꯫ ꯄꯥꯟꯊꯣꯏ ꯃꯍꯥꯛꯀꯤ ꯐꯃꯨꯡꯗ ꯂꯩꯔꯤꯕ ꯐꯩꯖꯨꯞꯇꯨ ꯂꯧꯊꯣꯛꯇꯨꯅ ꯅꯣꯡꯊꯥꯡꯗ ꯁꯨꯞꯆꯤꯟꯕꯤ꯫ "ꯀꯣꯛꯁꯦ ꯍꯥꯏꯐꯦꯠꯇ ꯅꯝꯕꯤꯒꯦꯔꯥ?" ꯍꯣꯏ ꯃꯥꯏ ꯍꯥꯏꯗꯕꯤ ꯄꯥꯟꯊꯣꯏ ꯐꯃꯨꯡ ꯃꯆꯤꯗꯨꯗ ꯇꯞꯅ ꯐꯝꯊꯩ꯫ ꯑꯗꯨꯒ ꯅꯣꯡꯊꯥꯡꯒꯤ ꯂꯥꯏꯕꯛꯇ ꯃꯈꯨꯠꯇꯨ ꯊꯝꯃꯛꯏ꯫ "ꯑꯁ, ꯗꯗꯥ, ꯂꯥꯏꯕꯛꯁꯤꯗꯤ ꯄꯣꯛꯑꯦ꯫ ꯑꯍꯥ, ꯑꯁꯦꯡꯕꯩꯔꯣ?" "ꯍꯣꯏ ꯃꯤ, ꯃꯩ ꯍꯧꯔꯦ ꯍꯥꯏ ꯋꯥꯅꯦ꯫" ꯅꯣꯡꯊꯥꯡ ꯀꯩꯝꯇ ꯍꯥꯏꯗꯕꯤ ꯃꯀꯣꯛꯇꯣ ꯑꯃꯨꯛ ꯐꯩꯖꯨꯞꯇꯨꯅ ꯁꯠ ꯈꯨꯝꯖꯤꯟꯈ꯭ꯔꯦ꯫ ꯄꯥꯟꯊꯣꯏꯗꯤ ꯏꯉꯛ ꯉꯛꯅ ꯌꯦꯡꯗꯨꯅ ꯂꯩ꯫ "ꯀꯩꯅꯣ ꯗꯗꯥ? ꯗꯗꯥꯕꯨ ꯀꯣꯛ ꯅꯝꯕꯤꯌꯣꯅ ꯍꯥꯏꯔꯝꯗꯥꯏꯅꯦ?" "ꯑꯗꯨꯒ ꯀꯩꯅꯣ ꯇꯧꯏꯗꯨꯕꯣ?" "ꯅꯈꯨꯠꯅꯦꯅ ꯊꯣꯠ ꯊꯣꯠ ꯍꯦꯛ ꯂꯥꯎꯔꯗꯅ ꯃꯩꯗ ꯄꯥꯏꯔꯗꯤ ꯄꯣꯛꯊꯣꯛꯑꯅꯤ꯫ ꯏꯁꯤꯡꯒ ꯂꯣꯏ ꯍꯥꯜꯂꯗꯤ ꯑꯩ ꯌꯦꯡ ꯉꯝꯖꯔꯣꯏ꯫ ꯑꯗꯨꯅ ꯑꯗꯨꯝ ꯈꯥꯡꯖꯔꯒꯦ ꯌꯥꯔꯦ꯫" ꯅꯣꯡꯊꯥꯡꯒꯤ ꯋꯥꯗꯨꯗ ꯄꯥꯟꯊꯣꯏ ꯌꯥꯇꯣꯟꯗꯣ ꯍꯥꯏꯐꯦꯠ ꯎꯠꯂꯗꯨꯅ ꯃꯈꯣꯜ ꯈꯤꯇꯪ ꯊꯣꯛꯅ ꯅꯣꯛꯂꯛꯏ꯫ "ꯅꯥꯔꯁꯤꯐꯥꯎ ꯐꯥꯒꯤ ꯇꯧꯕꯁꯦ ꯂꯦꯞꯇꯦꯗꯀꯣ, ꯗꯗꯥ ꯅꯪꯁꯦ꯫" ꯅꯣꯡꯊꯥꯡ ꯃꯀꯣꯛꯇꯣ ꯐꯩꯖꯨꯞ ꯃꯅꯨꯡꯗꯒꯤ ꯐꯠ ꯂꯤꯊꯣꯔꯛꯂꯒ ꯍꯥꯏꯐꯦꯠ ꯊꯥꯡꯒꯠꯂꯒ ꯍꯥꯏꯔꯛꯏ, "ꯑꯗꯨꯃꯥꯏꯅꯒ ꯅꯣꯛꯂꯛꯀꯅꯨ꯫ ꯊꯃꯣꯏꯁꯦ ꯔꯤꯚꯣꯂꯨꯁꯟ ꯃꯄꯤ ꯑꯃ ꯊꯣꯛꯀꯦ ꯊꯣꯛꯀꯦ ꯇꯧꯏꯀꯣ꯫" "ꯑꯦꯒ꯭ꯔꯤꯃꯦꯟꯠ꯫ ꯑꯁ!" ꯁꯤ ꯍꯥꯏꯔꯒ ꯃꯀꯣꯛꯇꯣ ꯃꯣꯟꯗꯨꯗ ꯑꯃꯨꯛ ꯍꯤꯞꯊꯈ꯭ꯔꯦ꯫ ꯃꯄꯨꯔꯣꯏꯕꯒꯤ ꯃꯇꯧꯗ ꯄꯥꯟꯊꯣꯏ ꯅꯣꯛꯐꯦꯠ ꯇꯧꯔꯗꯨꯅ ꯌꯦꯡꯉꯤ꯫ ꯑꯗꯨꯒ ꯅꯣꯡꯊꯥꯡꯒꯤ ꯃꯀꯣꯛꯇꯣ ꯇꯞꯅ ꯇꯞꯅ ꯄꯥꯏ꯫ ꯉꯥꯏꯍꯥꯛ ꯁꯨꯝ ꯄꯥꯏꯔꯝꯃꯒ ꯄꯥꯟꯊꯣꯏ ꯅꯣꯡꯊꯥꯡꯒꯤ ꯂꯨꯃꯥꯡꯒꯤ ꯁꯥꯏꯗꯣ ꯍꯥꯏꯐꯦꯠ ꯅꯥꯡꯈꯠꯂꯦ꯫ ꯑꯗꯨꯒ, "ꯗꯗꯥ, ꯍꯧꯒꯠꯅꯕ ꯇꯧꯔꯁꯤꯁꯦ꯫ ꯕ꯭ꯔꯁ ꯇꯧꯊꯣꯛꯄꯤꯔꯣ ꯂꯥꯛꯑꯣ, ꯏꯁꯤꯡ ꯑꯁꯥꯕꯁꯨ ꯂꯩꯍꯧꯔꯦ꯫ ꯑꯗꯨꯒ ꯀꯩ ꯀꯩꯅꯣ ꯈꯔ ꯆꯥꯔꯒ ꯍꯤꯗꯥꯛ ꯈꯔ ꯆꯥꯁꯤꯟꯁꯦꯕ꯫" ꯅꯣꯡꯊꯥꯡ ꯀꯩꯝꯇ ꯈꯨꯝꯗꯦ꯫ ꯄꯥꯟꯊꯣꯏꯒꯤ ꯃꯈꯨꯠꯇꯣ ꯇꯞꯅ ꯄꯥꯏꯔꯗꯨꯅ ꯍꯥꯏꯔꯛꯏ, "ꯀꯔꯤ ꯂꯥꯏꯅ ꯁꯥꯔꯛꯄ ꯈꯨꯠꯅꯣ ꯈꯪꯗꯦ꯫ ꯀꯔꯝꯕ ꯀꯝꯄꯅꯤꯅ ꯖꯥꯗꯨ ꯃꯟꯇ꯭ꯔ ꯍꯥꯞꯆꯤꯜꯂꯒ ꯁꯥꯔꯛꯄꯅꯣ ꯈꯪꯗꯦꯕ꯫ ꯃꯁꯤ ꯈꯨꯠꯁꯤꯅ ꯁꯣꯛꯑꯗꯤꯅꯦ, ꯑꯅꯥꯕꯒꯁꯦ ꯁ꯭ꯋꯥꯏ ꯍꯦꯛꯇ ꯃꯥꯡꯈꯤꯕ꯫" "ꯑꯁ, ꯗꯗꯥꯁꯤꯗꯤ꯫" "ꯑꯁꯦꯡꯕꯅꯤ ꯋꯥꯅꯤ꯫ ꯀꯣꯛꯁꯦ ꯂꯨꯝꯃꯟꯗꯅ ꯑꯩꯗꯤ ꯂꯩꯕꯥꯛ ꯃꯈꯥꯗ ꯊꯔꯣ ꯊꯔꯣ ꯑꯣꯟꯊꯈ꯭ꯔꯦꯅ ꯈꯜꯂꯕꯅꯤ꯫ ꯃꯁꯤꯒꯤ ꯈꯨꯠꯁꯤꯅ ꯁꯣꯛꯈꯤꯕꯗꯒꯤ ꯉꯛꯁꯝꯗ ꯌꯦꯞꯈ꯭ꯔꯕꯣꯏ ꯈꯜꯂꯦ ꯍꯧꯖꯤꯛꯇꯤ ꯀꯣꯛꯁꯦ꯫" ꯄꯥꯟꯊꯣꯏ ꯅꯣꯡꯊꯥꯡꯒꯤ ꯋꯥꯗꯨꯗ ꯏꯁꯤ ꯁꯤꯈꯩ ꯅꯣꯛꯆꯩ꯫ ꯅꯣꯡꯊꯥꯡ ꯅꯣꯛꯇꯕꯤ, ꯌꯥꯝ ꯁꯤꯔꯤꯌꯁ ꯇꯥꯕ ꯃꯤ ꯑꯃꯒꯤ ꯇꯥꯏꯞꯇ ꯄꯥꯟꯊꯣꯏꯗ ꯌꯦꯡꯗꯨꯅ ꯍꯥꯏꯔꯛꯏ, "ꯑꯗꯨꯃꯥꯏꯅ ꯅꯣꯛꯀꯅꯨ ꯍꯥꯏꯗ꯭ꯔꯣ ꯑꯩꯅ? ꯊꯃꯣꯏꯁꯦ ꯁꯣꯝꯗ ꯗꯤꯖꯥꯁꯇꯔ ꯊꯣꯛꯂꯛꯑꯦꯕ꯫ ꯊꯃꯣꯏꯁꯦ ꯀꯣꯏꯆꯦꯟ ꯆꯦꯜꯂ ꯈꯥꯡꯉꯦꯕ꯫ ꯔꯤꯚꯣꯂꯨꯁꯟ ꯂꯥꯛꯀꯦ ꯇꯧꯋꯦꯕ꯫" "ꯑꯁ, ꯗꯗꯥꯁꯤꯗꯤꯕ꯫" ꯁꯨꯝ ꯅꯣꯛꯑꯦ꯫ "ꯃꯁꯤ ꯑꯩꯀꯣ꯫ ꯍꯧꯒꯠꯂꯁꯤꯁꯦ ꯗꯗꯥ, ꯂꯥꯛꯑꯣꯕ꯫ ꯏꯁꯤꯡꯒ ꯂꯣꯏ ꯏꯪꯉꯝꯃꯅꯤ ꯃꯤ꯫" ꯉꯥꯡꯅ ꯉꯥꯡꯅ ꯄꯥꯟꯊꯣꯏ ꯍꯧꯒꯠꯂꯛꯑꯦ, ꯑꯗꯨꯒ ꯐꯩꯖꯨꯞꯇꯣ ꯆꯤꯡꯊꯣꯛꯀꯦ ꯇꯧꯏ꯫ ꯅꯣꯡꯊꯥꯡ ꯀꯩꯅꯣꯝ ꯅꯤꯡꯁꯤꯡꯂꯛꯇꯨꯅ ꯐꯩꯖꯨꯞꯇꯣ ꯈꯪꯐꯥ ꯐꯥꯏ꯫ ꯈꯪꯍꯥꯏ ꯍꯥꯏꯔꯛꯏ, "ꯑꯗꯨꯃꯥꯏꯅ ꯇꯧꯕꯤꯅꯨ, ꯑꯩ ꯏꯀꯥꯏꯒꯦ ꯇꯧꯋꯦꯕ꯫" "ꯍꯩꯃꯥ, ꯍꯧꯖꯤꯛꯇ ꯑꯅꯥꯕ ꯐꯈ꯭ꯔꯦ ꯍꯥꯏꯔꯒ ꯑꯃꯨꯛ ꯇꯨꯝꯈꯤꯒꯦ ꯍꯥꯏꯔꯝꯃꯤ ꯗꯗꯥ ꯅꯪꯕꯣ?" "ꯇꯨꯝꯃꯣꯏ, ꯏꯀꯥꯏꯕ꯫" "ꯀꯩꯒꯤ, ꯀꯅꯥꯗ ꯑꯃꯨꯛ ꯏꯀꯥꯏꯔꯤꯅꯣ? ꯁꯦ, ꯍꯧꯒꯠꯂꯣꯕ, ꯊꯣꯛ ꯇꯧꯔꯅꯨꯁꯦ꯫" ꯅꯣꯡꯊꯥꯡ ꯐꯩꯖꯨꯞꯇꯣ ꯑꯃꯨꯛ ꯈꯪꯆꯤꯡ ꯆꯤꯡꯏ꯫ ꯃꯈꯨꯠ ꯅꯥꯝꯃꯅ ꯃꯃꯥꯏ ꯈꯨꯝꯂꯒ ꯈꯨꯠꯁꯥ ꯀꯥꯔꯛꯇꯒꯤ ꯗꯣꯔꯕꯤꯟ ꯊꯥꯟꯒꯨꯝ ꯄꯥꯟꯊꯣꯏꯗ ꯌꯦꯡꯂꯒ, "ꯂꯣꯀꯔ ꯌꯥꯎꯔꯝꯗ꯭ꯔꯦ, ꯑꯝꯇ ꯊꯤꯒꯦ ꯆꯠꯂꯣ꯫" ꯄꯥꯟꯊꯣꯏ ꯉꯥꯏꯍꯥꯛꯇꯪ ꯒ꯭ꯌꯥꯟ ꯉꯥꯎꯏ꯫ ꯈꯪꯅꯤꯡ ꯑꯃꯨꯛ ꯅꯤꯡꯁꯤꯡꯉꯛꯏ꯫ ꯅꯣꯡꯊꯥꯡꯅ ꯍꯥꯏꯔꯤꯁꯤ ꯉꯔꯥꯡ ꯇꯨꯝꯕꯗ ꯁꯦꯠꯈꯤꯕ ꯈꯨꯗꯩꯗꯨꯅꯤ ꯍꯥꯏꯕ꯫ "ꯑꯁ, ꯗꯗꯥ, ꯅꯪꯁꯤꯗꯤꯕ꯫ ꯊꯤꯔꯣ, ꯊꯤꯔꯣ꯫ ꯈꯣꯡꯕꯤ ꯀꯥꯆꯤꯟꯗ ꯌꯦꯞꯄ꯭ꯔꯥ ꯌꯦꯡꯉꯣ꯫" ꯄꯥꯟꯊꯣꯏ ꯊꯋꯥꯏ ꯇꯥꯅ ꯅꯣꯛꯂꯒ ꯆꯠꯂꯒꯦ ꯍꯥꯏꯗꯨꯅ ꯃꯃꯥꯏꯗꯨ ꯍꯦꯛ ꯂꯩꯊꯣꯔꯛꯄꯒ ꯅꯣꯡꯊꯥꯡꯅ ꯅꯨꯖꯥꯒꯤ ꯈꯨꯗꯥꯡꯗꯨ ꯇꯥꯞ ꯍꯦꯛꯇ ꯌꯥꯜꯂꯨꯏ꯫ ꯑꯗꯨꯒ ꯃꯅꯥꯛꯇ ꯈꯪꯆꯤꯡ ꯆꯤꯡꯁꯤꯜꯂꯤ꯫ ꯄꯥꯟꯊꯣꯏ ꯉꯥꯛꯄ ꯉꯝꯍꯧꯗꯕꯅ ꯇꯨꯒꯦ ꯇꯧꯕꯗ ꯃꯄꯨꯔꯣꯏꯕꯒꯤ ꯊꯕꯥꯛꯇ ꯃꯀꯣꯛꯇꯣ ꯀꯣꯛ ꯍꯦꯛ ꯌꯩꯁꯤꯜꯂꯤ꯫ "ꯀꯩꯒꯤꯅꯣ ꯑꯗꯨꯃꯥꯏꯅ ꯅꯣꯛꯏꯗꯣ? ꯑꯦꯒ꯭ꯔꯤꯃꯦꯟ ꯃꯅꯨꯡꯗ ꯁꯦꯀ꯭ꯌꯨꯔꯤꯇꯤ ꯑꯥꯏꯇꯦꯝ ꯎꯍꯜꯂꯗꯤ ꯅꯨꯄꯥ ꯑꯣꯏꯔꯁꯨ ꯏꯖꯠ ꯃꯥꯡꯉꯤ꯫ ꯏꯀꯥꯏꯅꯦ꯫" ꯄꯥꯟꯊꯣꯏ ꯅꯣꯛꯈꯤꯕꯗꯨ ꯂꯦꯞꯄ ꯂꯩꯇ꯭ꯔꯦ꯫ ꯅꯣꯡꯊꯥꯡ ꯃꯌꯥꯗꯣ ꯆꯤꯛꯁꯤꯜꯂꯒ ꯍꯥꯏꯔꯛꯏ, "ꯊꯃꯣꯏꯁꯦ ꯀꯥꯏꯔꯦ꯫ ꯃꯣꯜꯇꯟ ꯁ꯭ꯇꯦꯠꯇ ꯂꯩꯈ꯭ꯔꯦ ꯍꯥꯏꯕ꯫ ꯑꯗꯨꯃꯥꯏꯅ ꯅꯣꯛꯀꯅꯨ ꯃꯤ꯫ ꯏꯉꯥꯎ ꯍꯦꯛ ꯉꯥꯎꯁꯤꯟꯅꯔꯗꯅ꯫ ꯅꯁꯨꯡ ꯂꯥꯡꯒꯤꯅꯤ꯫ ꯄꯦꯜꯂꯕꯅꯤꯗ ꯑꯩꯗꯤ꯫" "ꯄꯦꯟꯈꯤꯅꯨꯗ, ꯇ꯭ꯔꯦꯂꯔ ꯐꯥꯎ ꯀꯥꯞꯇ꯭ꯔꯤ꯫" "ꯍꯣ, ꯁꯨꯇꯤꯡ ꯐꯥꯎ ꯍꯧꯗ꯭ꯔꯤꯌꯦ꯫" "ꯏꯍꯦ, ꯍꯧꯔꯁꯦ ꯍꯥꯏꯔꯣ?" "ꯑꯦꯒ꯭ꯔꯤꯃꯦꯟ꯫" "ꯌꯞ꯫" ꯎꯄꯥꯏ ꯂꯩꯇ ꯅꯣꯡꯊꯥꯡ ꯃꯆꯤꯟꯗꯣ ꯃꯈꯨꯠꯅ ꯃꯦꯜꯂꯒ ꯈꯥꯡꯉꯤ꯫ ꯄꯥꯟꯊꯣꯏ ꯎꯁꯤꯟꯅꯗꯕ ꯁꯥꯗꯨꯅ ꯃꯃꯥꯏꯗꯨ ꯂꯩꯊꯣꯛꯑꯗꯨꯅ ꯐꯝꯂꯝꯕꯗꯒꯤ ꯇꯞꯅ ꯍꯧꯒꯠꯂꯒ ꯊꯣꯔꯛꯏ꯫ "ꯈꯪꯅꯤꯕ꯫ ꯊꯕꯛꯁꯦ ꯀꯣꯛ ꯀꯣꯛ ꯍꯥꯏꯗꯣꯛꯑꯒꯦ ꯍꯥꯏꯗꯦꯕ꯫ ꯃꯪꯗꯅ ꯃꯔꯣꯜ ꯑꯃ, ꯏꯆꯥꯅ ꯃꯊꯤ ꯕꯣꯔꯥ ꯕꯣꯔꯥ ꯐꯥꯏꯕꯅꯤ꯫ ꯅꯤꯡꯊꯥꯕꯨ ꯁꯨꯕꯣ, ꯅꯨꯄꯤꯅ ꯃꯔꯣꯜ ꯑꯃ ꯂꯥꯏꯟ ꯑꯣꯐ ꯀꯟꯇ꯭ꯔꯣꯜ ꯐꯥꯎ ꯌꯧꯐꯥꯠꯇ꯭ꯔꯦ꯫ ꯔꯦꯐ꯭ꯔꯤ ꯍꯦꯛꯇ ꯈꯣꯡꯖꯤꯜꯂꯛꯄꯅꯦꯕ꯫ ꯅꯣꯡꯊꯥꯡ ꯏꯕꯣ, ꯀꯔꯣꯝ ꯊꯣꯛꯀꯗꯧꯔꯤꯕꯅꯣ ꯈꯪꯗꯦꯗ꯫" ꯇꯨꯃꯤꯟꯅ ꯂꯩꯕ ꯍꯩꯇꯕ ꯃꯤ ꯑꯣꯏꯕꯒꯤ ꯑꯗꯨ ꯈꯪꯗ꯭ꯔꯕꯅꯤ꯫ ꯇꯁꯦꯡꯅ ꯅꯣꯡꯊꯥꯡ ꯃꯍꯥꯛ ꯉꯁꯤꯗꯤ ꯃꯁꯥꯗꯣ ꯁꯥꯊꯤꯅ ꯉꯝꯗ꯭ꯔꯦ꯫ ꯃꯆꯤꯟ ꯃꯌꯥ ꯇꯦꯡꯕ ꯂꯣꯏꯔꯗꯨꯅ ꯄꯥꯟꯊꯣꯏꯅ ꯁꯤꯟ ꯂꯥꯡꯗꯨꯅ ꯀꯔꯤ ꯀꯔꯤꯅꯣ ꯈꯔ ꯆꯥꯁꯤꯜꯂꯕ ꯃꯇꯨꯡ ꯀꯣꯛ ꯂꯨꯝꯕ ꯐꯅꯕꯅꯦ ꯍꯥꯏꯗꯅ ꯍꯤꯗꯥꯛ ꯑꯃ ꯆꯥꯁꯤꯜꯂꯦ꯫ "ꯗꯗꯥ, ꯅꯁꯥꯗꯣ ꯏꯪꯊꯝꯆꯟꯕ꯭ꯔꯣ?" "ꯎꯝ, ꯈꯤꯔꯨꯝ ꯈꯤꯔꯨꯝ ꯇꯧꯏꯅꯦ꯫" "ꯑꯗꯨꯗꯤ ꯑꯦꯟꯇꯤꯕꯥꯌꯣꯇꯤꯛꯁ ꯑꯃꯒ ꯆꯥꯁꯤꯟꯁꯤꯔꯥ?" "ꯎꯝ, ꯑꯗꯨꯅ ꯐꯗꯧ ꯃꯥꯜꯂꯦ꯫" ꯁꯤꯂꯥ ꯆꯥꯛꯈꯨꯝꯗ ꯆꯪꯉꯛꯄꯅꯤ꯫ ꯁꯥꯟꯅꯔꯤꯕ ꯋꯥꯔꯤꯗꯣ ꯍꯥꯏꯐꯦꯠ ꯇꯥꯔꯗꯨꯅ, "ꯕꯨꯡꯉꯣ, ꯀꯩꯗꯧꯔꯒꯦ ꯅꯪꯕꯣ? ꯅꯁꯥ ꯉꯝꯗ꯭ꯔꯕꯣ?" "ꯂꯥꯏꯍꯧ ꯇꯧꯗꯣꯏꯔꯥ ꯀꯩꯅꯣꯝ ꯇꯧꯔꯦꯗ ꯏꯃꯥ꯫" "ꯏꯆꯦ, ꯍꯤꯗꯥꯛ ꯂꯥꯡꯊꯛꯀ ꯆꯥꯁꯤꯜꯂꯨꯗꯅ꯫" "ꯆꯥꯔꯦ꯫" "ꯅꯣꯏꯒꯤ ꯍꯤꯗꯥꯛꯇꯨꯁꯨ ꯆꯥꯎ, ꯑꯗꯨꯒꯅꯦ, ꯅꯣꯡꯃꯥꯡꯈꯥꯗꯣ ꯑꯗꯨꯁꯨ ꯐꯨꯠꯂꯒ ꯊꯛꯆꯤꯜꯂꯨꯅꯦ꯫ ꯂꯣꯛ ꯊꯨꯅ ꯃꯨꯟꯕꯅꯦ꯫ ꯃꯩꯇꯩ ꯑꯩꯈꯣꯏꯒꯤ ꯏꯄꯥ ꯏꯄꯨꯅ ꯊꯝꯕꯤꯔꯝꯕ, ꯁꯤꯖꯤꯟꯅꯔꯝꯕ ꯍꯤꯗꯥꯛꯅꯤ꯫ ꯃꯤꯔꯥꯏꯒꯅꯨꯀꯣ꯫" "ꯑꯦ, ꯏꯃꯥ, ꯑꯩꯈꯣꯏ ꯃꯅꯤꯡꯗ ꯍꯧꯗꯥꯏꯅꯦ?" "ꯍꯧꯕꯅꯦ, ꯍꯧꯕꯅꯦ꯫ ꯍꯩꯅꯧ ꯄꯥꯝꯕꯤꯗꯨꯒꯤ ꯅꯥꯀꯜꯗ ꯅꯍꯥꯟ ꯃꯈꯥ ꯊꯪꯕꯒꯤ ꯏꯕꯦꯝꯍꯜꯅꯁꯨꯅꯦ, ꯃꯁꯥꯗꯣ ꯂꯥꯏ ꯊꯣꯛꯑꯦꯅ ꯇꯧꯕꯗꯒꯤ ꯐꯨꯠꯂꯒ ꯏꯔꯨꯖꯕꯩꯅꯦꯅ ꯈꯔ ꯍꯦꯛꯈꯤꯕꯅꯦ꯫ ꯍꯧꯖꯤꯛꯇꯤ ꯑꯃꯨꯛ ꯆꯣꯡꯈꯠꯂꯝꯕꯁꯨ ꯌꯥꯔꯦ꯫" "ꯑꯣ, ꯍꯣꯏ ꯏꯃꯥ, ꯍꯣꯔꯦꯟ ꯑꯩ ꯆꯥꯛ ꯂꯣꯏꯔꯒ ꯍꯦꯛꯇ ꯐꯨꯠꯂꯒꯦ꯫" ꯑꯁꯨꯝꯅ ꯆꯥꯛ ꯏꯁꯤꯡ ꯆꯥꯕ ꯂꯣꯏꯔꯗꯨꯅ ꯊꯕꯛ ꯏꯪꯈꯥꯡꯁꯨ ꯂꯣꯏꯁꯤꯜꯂꯛꯂꯦ꯫ ꯄꯥꯟꯊꯣꯏ ꯉꯁꯥꯏ ꯍꯥꯏꯈꯤꯕꯒꯤ ꯃꯇꯨꯡ ꯏꯟꯅ ꯃꯅꯤꯡꯗ ꯍꯧꯔꯤꯕ ꯅꯣꯡꯃꯥꯡꯈꯥ ꯄꯥꯝꯕꯤꯗꯨꯒꯤ ꯃꯅꯥꯛꯇ ꯆꯠꯇꯨꯅ ꯃꯅꯥ 20ꯃꯨꯛ ꯊꯠꯂꯝꯃꯤ꯫ ꯑꯗꯨꯒ ꯅꯤꯡꯊꯤꯅ ꯆꯥꯝꯊꯣꯛꯂꯕ ꯃꯇꯨꯡꯗ ꯏꯁꯤꯡ ꯑꯁꯥꯕ ꯂꯧꯔꯗꯨꯅ ꯀꯣꯟ ꯃꯆꯥ ꯑꯃꯗ ꯐꯨꯠꯂꯦ꯫ ꯂꯣꯏꯔꯕ ꯃꯇꯨꯡ ꯒ꯭ꯂꯥꯁ ꯑꯐꯕ ꯑꯁꯦꯡꯕ ꯑꯃ ꯂꯧꯗꯨꯅ ꯅꯣꯡꯃꯥꯡꯈꯥ ꯃꯍꯤꯗꯣ ꯍꯩꯔꯝꯃꯤ꯫ ꯑꯗꯨꯒ ꯃꯈꯣꯏꯒꯤ ꯀꯥꯗ ꯅꯣꯡꯊꯥꯡꯅ ꯍꯤꯞꯂꯤꯕ ꯑꯗꯣꯝꯗ ꯆꯪꯉꯛꯏ꯫ "ꯗꯗꯥ꯫" "ꯎꯝ?" "ꯁꯦ, ꯅꯣꯡꯃꯥꯡꯈꯥ꯫" ꯒ꯭ꯂꯥꯁꯇꯨ ꯂꯧꯔꯗꯨꯅ ꯃꯈꯨꯠ ꯑꯣꯏꯗꯨꯅ ꯁꯥꯕ꯭ꯔꯥ ꯍꯥꯏꯗꯨꯅ ꯍꯥꯏꯐꯦꯠ ꯌꯦꯡꯉꯤ ꯅꯣꯡꯊꯥꯡꯗꯣ꯫ "ꯊꯛꯄ ꯌꯥꯔꯅꯤꯌꯦ, ꯏꯪꯍꯜꯂꯛꯑꯕꯅꯦ ꯑꯩꯅ꯫" ꯋꯥꯗꯤ ꯉꯥꯡꯗꯦ, ꯍꯥꯏꯐꯦꯠ ꯃꯣꯃꯣꯟ ꯅꯣꯛꯂꯗꯨꯅ ꯅꯣꯡꯊꯥꯡ ꯅꯣꯡꯃꯥꯡꯈꯥ ꯃꯍꯤꯗꯨ ꯊꯛꯆꯤꯜꯂꯦ꯫ "ꯑꯁ, ꯈꯨꯈꯥꯁꯤꯗꯤ ꯀꯩꯅꯣꯝ ꯇꯧꯔꯦꯍꯦ꯫" ꯃꯃꯥꯏ ꯃꯃꯤꯠ ꯁꯨꯇ꯭ꯔꯦꯛ ꯅꯥꯇ꯭ꯔꯦꯛ ꯁꯨꯒꯠꯂꯤꯕ ꯁꯛꯇꯝꯗꯨ ꯎꯕꯗ ꯄꯥꯟꯊꯣꯏ ꯏꯁꯤ ꯁꯤꯈꯩ ꯅꯣꯛꯂꯤ꯫ ꯑꯗꯨꯒ, "ꯗꯗꯥ, ꯅꯪꯁꯤꯗꯤ ꯄꯨꯔꯥ ꯑꯉꯥꯡꯅꯦ꯫" ꯄꯥꯟꯊꯣꯏꯅ ꯊꯋꯥꯏ ꯇꯥꯅ ꯅꯣꯛꯄꯗꯣ ꯑꯃꯨꯛꯇ ꯎꯈꯤꯗ꯭ꯔꯤ ꯅꯣꯡꯊꯥꯡ꯫ ꯑꯗꯨꯕꯨ ꯉꯁꯤꯗꯤ ꯃꯥꯒꯤ ꯃꯤꯠꯃꯥꯡꯗ ꯊꯋꯥꯏ ꯇꯥꯅ ꯅꯣꯛꯂꯛꯄ ꯄꯥꯟꯊꯣꯏꯒꯤ ꯃꯥꯏꯊꯣꯡꯗꯨ ꯎꯔꯨꯕꯗ ꯊꯃꯣꯏꯒꯤ ꯁꯪꯁꯥꯔ ꯄꯨꯝꯕ ꯃꯉꯥꯜ ꯐꯪꯂꯕꯒꯨꯝꯂꯦ꯫ ꯅꯥꯀꯦꯟꯊꯥꯒꯤ ꯃꯩꯔꯤꯅ ꯃꯩ ꯋꯥꯏꯔꯕ, ꯃꯋꯨ ꯀꯪꯂꯨꯔꯕ ꯊꯃꯣꯏꯒꯤ ꯎꯄꯥꯜꯗꯣ ꯑꯅꯧꯕ ꯌꯦꯅꯤꯡ ꯍꯨꯜꯂꯛꯄꯒꯨꯝ, ꯑꯅꯧꯕ ꯑꯥꯁꯥꯒꯤ ꯃꯥꯂꯪ ꯁꯥꯍꯨꯝ ꯐꯪꯕꯒꯨꯝꯂꯦ ꯅꯣꯡꯊꯥꯡ꯫ ꯁꯨꯛꯆꯤꯟꯈꯤꯕ ꯁꯛꯇꯝꯗꯨꯗꯤ ꯍꯣꯡꯗ꯭ꯔꯤ꯫ ꯁꯨꯛꯂꯞ ꯇꯧꯕ ꯃꯥꯏꯊꯣꯡꯒꯤ ꯀꯥꯆꯤꯟꯗ ꯂꯣꯠꯂꯤꯕ ꯃꯤꯠꯆꯤ ꯑꯅꯤꯗꯨꯅ ꯄꯥꯟꯊꯣꯏꯕꯨ ꯊꯋꯥꯏ ꯇꯥꯅ ꯌꯦꯡꯂꯤꯕ ꯈꯨꯌꯦꯡꯅꯤ ꯌꯦꯡꯂꯤꯕꯗꯨ ꯅꯣꯡꯊꯥꯡꯅ꯫ ꯌꯦꯡꯅ ꯌꯦꯡꯅ ꯂꯦꯝꯍꯧꯔꯤꯕ ꯒ꯭ꯂꯥꯁꯇꯒꯤ ꯅꯣꯡꯃꯥꯡꯈꯥ ꯃꯍꯤꯗꯣ ꯑꯃꯨꯛꯇꯗ ꯄꯨꯂꯞ ꯊꯛꯆꯤꯟꯈ꯭ꯔꯦ꯫ ꯂꯣꯏꯔꯒ ꯒ꯭ꯂꯥꯁꯇꯨ ꯄꯤꯔꯛꯏ꯫ "ꯃꯒꯨꯟ ꯂꯩꯅ ꯈꯥꯈ꯭ꯔꯦ ꯏꯕꯦꯝꯃ꯫" "ꯃꯒꯨꯟ ꯂꯩꯅ ꯁꯨꯒꯠꯈ꯭ꯔꯦ ꯗꯗꯥꯁꯨ꯫" ꯄꯥꯟꯊꯣꯏ ꯒ꯭ꯂꯥꯁꯇꯨ ꯂꯧꯔꯒ ꯇꯦꯕꯜꯗ ꯊꯝꯃꯤ꯫ ꯆꯪꯁꯤꯜꯂꯛꯑꯒ ꯐꯩꯖꯨꯞꯇꯣ ꯑꯃꯨꯛ ꯅꯣꯡꯊꯥꯡꯗ ꯍꯥꯏꯐꯦꯠ ꯁꯨꯞꯆꯤꯟꯕꯤ꯫ "ꯄꯣꯊꯥꯔꯣꯁꯦ, ꯄꯣꯊꯥꯔꯣꯁꯦ꯫ ꯍꯌꯦꯡ ꯍꯧꯒꯠꯂꯛꯄꯗꯅꯦ ꯏꯀꯥꯏꯕꯒ ꯂꯣꯏꯅ ꯃꯥꯡꯈ꯭ꯔꯗꯧꯅꯤ꯫" ꯄꯥꯟꯊꯣꯏ ꯊꯣꯛꯈꯤꯕꯒ ꯅꯣꯡꯊꯥꯡ ꯅꯣꯛꯐꯦꯠ ꯅꯣꯛꯐꯦꯠ ꯇꯧꯔꯒ ꯂꯨꯃꯥꯡꯒꯤ ꯁꯥꯏꯗꯣ ꯂꯥꯏꯕꯛꯇ ꯅꯥꯟꯈꯠꯂꯦ꯫ ꯑꯗꯨꯒ ꯐꯃꯨꯡꯗꯒꯤ ꯀꯨꯝꯊꯔꯛꯂꯒ ꯇꯦꯕꯜꯗ ꯂꯩꯔꯤꯕ ꯗꯥꯏꯔꯤꯒ ꯄꯦꯟꯒꯗꯨ ꯂꯧꯔꯨꯔꯦ꯫ ꯍꯟꯖꯤꯜꯂꯛꯑꯒ ꯃꯣꯟꯗꯨ ꯌꯨꯡꯈꯠꯂꯒ ꯀꯥꯡꯊꯣꯜ ꯃꯆꯤꯗꯨꯗ ꯐꯝꯕꯣꯏ ꯉꯥꯊꯕꯣꯏ ꯉꯥꯏꯍꯥꯛ ꯋꯥꯈꯜ ꯈꯜꯂꯤ꯫ ꯃꯈꯨꯠ ꯌꯦꯠꯅ ꯄꯥꯏꯔꯤꯕ ꯀꯣꯂꯣꯝꯗꯣ ꯈꯗꯥꯡꯗ ꯊꯝꯂꯒ ꯑꯃꯨꯔꯛ ꯑꯅꯤꯔꯛ ꯃꯉꯛꯇꯨ ꯅꯣꯝꯃꯤ꯫ ꯅꯣꯛꯐꯦꯠ ꯅꯣꯛꯐꯦꯠ ꯇꯧꯕ ꯃꯥꯏꯊꯣꯡꯒꯤ ꯃꯃꯤꯗꯣ ꯃꯈꯨꯠꯅ ꯄꯥꯏꯔꯤꯕ ꯀꯣꯂꯣꯝꯒꯤ ꯃꯇꯦꯡ ꯂꯧꯗꯨꯅ ꯋꯥꯍꯩ ꯄꯔꯦꯡ ꯑꯃ ꯀꯔꯤ ꯍꯥꯏꯅ ꯐꯣꯡꯗꯣꯛꯁꯤꯒꯦ ꯈꯟꯅ ꯈꯟꯅ ꯏꯁꯤꯟꯈꯤ ꯗꯥꯏꯔꯤꯗꯨꯗ꯫ "ꯂꯥꯏꯕꯛꯀꯤ ꯑꯅꯧꯕ ꯋꯥꯍꯟꯊꯣꯛ꯫" ꯋꯥꯍꯩꯗꯨ ꯏꯕ ꯂꯣꯏꯔꯗꯨꯅ ꯃꯇꯣꯝꯇ ꯍꯟꯖꯤꯟ ꯍꯟꯖꯤꯟ ꯄꯥꯖꯩ, ꯑꯗꯨꯒ ꯅꯣꯛꯐꯦꯠ ꯇꯧꯔꯗꯨꯅ ꯂꯩ꯫ ꯅꯣꯛꯂꯝꯕ ꯃꯤꯅꯣꯛ ꯑꯗꯨ ꯄꯥꯟꯊꯣꯏꯒꯤ ꯐꯣꯟꯒꯤ ꯃꯈꯣꯟꯗꯨꯅ ꯊꯨꯒꯥꯏꯈꯤꯔꯝꯃꯤ꯫ "ꯄꯥꯟꯊꯣꯏ! ꯇꯥꯕ꯭ꯔꯣ? ꯐꯣꯟ ꯂꯥꯛꯏꯅꯦꯍꯦ!" ꯄꯥꯟꯊꯣꯏꯁꯨ ꯆꯦꯟꯁꯤꯜꯂꯛꯇꯨꯅ ꯐꯣꯟꯗꯨ ꯇꯍꯥ ꯇꯍꯥ ꯄꯥꯏꯈꯠꯂꯦ꯫ "ꯍꯜꯂꯣ? ꯍꯥ? ꯀꯩꯗꯧꯉꯩ? ꯀꯩꯗꯧꯕ ꯌꯥꯎꯔꯒꯦꯕ?" ꯄꯥꯟꯊꯣꯏꯒꯤ ꯈꯣꯟꯖꯦꯜꯗꯨ ꯇꯥꯕꯗ ꯅꯣꯡꯊꯥꯡ ꯃꯃꯤꯠ ꯑꯅꯤꯗꯣ ꯄꯥꯟꯊꯣꯏꯗ ꯃꯤꯠꯌꯦꯡ ꯊꯝꯂꯛꯏ꯫ "ꯇꯣꯝꯕꯤ, ꯅꯪꯕꯨ ꯋꯥꯗꯣ ꯏꯔꯦꯟꯖꯅ ꯑꯝꯇ ꯍꯥꯏꯌꯨꯕ꯫ ꯏꯅꯝꯃ ꯀꯣꯛꯀ ꯂꯣꯏ ꯆꯥꯛꯇꯧꯔꯤꯃꯤ ꯅꯪꯒꯤ ꯋꯥꯔꯤꯗꯣ꯫" "ꯏꯅꯝꯃ, ꯑꯩꯅꯦ ꯈꯣꯏꯗꯧꯁꯦ ꯊꯤꯠꯄꯅ ꯂꯣꯏꯔꯦꯕ꯫" "ꯍꯣꯏꯅꯦ, ꯑꯗꯨꯕꯣꯕ, ꯀꯩꯗꯧꯔꯒꯦꯕ? ꯀꯩꯗꯧꯔꯤꯅꯣ ꯍꯥꯏꯔꯣꯁꯦ꯫" "ꯋꯥꯔꯗꯦꯟꯗꯣ, ꯑꯩꯈꯣꯏ ꯋꯥꯔꯗꯦꯟꯗꯣ ꯊꯥꯡ ꯊꯧꯗꯕ ꯑꯃ ꯄꯥꯏꯔꯒꯅꯦ ꯆꯒꯠ ꯆꯒꯠ ꯌꯥꯅꯤꯡꯕꯗꯣ ꯌꯧꯔꯕꯅꯦ ꯑꯩ꯫ ꯅꯠꯇꯦ, ꯃꯥꯅ ꯑꯁꯨꯛ ꯌꯥꯝ ꯐꯠꯇ꯭ꯔꯤꯁꯦ ꯀꯩꯒꯤꯅꯣꯕ? ꯃꯗꯨꯒꯤ ꯅꯨꯄꯥ ꯀꯤꯊꯨꯝ ꯄꯨꯕ ꯇꯣꯔꯕꯣꯠ ꯃꯩꯗꯥ ꯇꯥꯕꯗꯨꯃꯁꯨꯅꯦ, ꯕꯣꯏꯁꯦ ꯑꯩꯉꯣꯟꯗꯒꯤ ꯅꯠꯇ꯭ꯔꯗꯤ ꯋꯥꯏꯅꯤꯡꯉꯥꯏ ꯂꯩꯇꯕꯗꯧꯅ ꯑꯗꯨꯝ ꯍꯦꯛ ꯍꯪꯉꯛꯀꯅꯤꯕ꯫ ꯅꯨꯡꯁꯤꯗꯕꯅ ꯅꯥꯔꯦ꯫ ꯑꯩꯅ ꯍꯥꯏꯔꯦꯗꯅ, ꯋꯥꯔꯗꯦꯟꯗꯨꯗ ꯏꯔꯦꯟꯖꯅ ꯀꯣꯏꯅꯕ ꯅꯠꯇꯦ ꯏꯃꯥꯟꯅꯕꯅꯦ꯫ ꯑꯗꯨꯃꯛꯇꯗ ꯃꯥꯅ ꯊꯥꯖꯗ꯭ꯔꯤꯁꯦ ꯀꯩꯒꯤꯅꯣꯕ? ꯅꯠꯇꯦ ꯏꯅꯝꯃ, ꯃꯥꯒꯤꯗꯣ ꯏꯃꯥꯟꯅꯕꯗꯣ ꯄꯥꯝꯖꯥꯠꯂꯣ?" "ꯑꯁ, ꯇꯣꯝꯕꯤ, ꯑꯣꯟꯊꯣꯛꯄꯅꯤꯍꯦ ꯅꯪꯁꯤꯗꯤ꯫" "ꯑꯩ ꯆꯤꯡꯅꯗꯕ ꯉꯝꯗꯦ ꯏꯅꯝꯃ꯫ ꯅꯠꯇ꯭ꯔꯗꯤꯅꯦ, ꯃꯔꯝ ꯂꯩꯇꯦꯕ꯫ ꯏꯁ, ꯃꯁꯛꯇꯨꯒ ꯑꯉꯥꯡꯒꯁꯨ ꯄꯥꯝꯖ ꯁꯥꯔꯤ꯫ ꯁꯛꯅꯗꯤ ꯐꯖꯩꯗꯣ꯫ ꯍꯂꯪꯀꯥꯔ ꯍꯦꯛ ꯃꯥꯜꯂꯗꯅ꯫" ꯄꯥꯟꯊꯣꯏ ꯉꯛꯅ, "ꯑꯦ, ꯇꯣꯝꯕꯤ, ꯀꯩꯅꯣ ꯍꯂꯪꯀꯥꯔꯗꯤ?" "ꯈꯪꯗꯦꯗ ꯏꯅꯝꯃ, ꯑꯩꯁꯨ ꯃꯤꯅ ꯍꯥꯏꯅꯩꯅ ꯍꯥꯏꯔꯤꯅꯤ꯫ ꯄꯦꯜꯂꯕꯅꯤꯗ ꯑꯩꯗꯤ꯫ ꯑꯗꯣ ꯏꯅꯝꯃ, ꯆꯥꯛ ꯆꯥꯔꯕꯣ?" "ꯆꯥꯔꯦ꯫ ꯅꯪꯗꯤ ꯆꯥꯔꯕꯣ?" "ꯎꯝ, ꯆꯥꯔꯦ꯫" "ꯉꯁꯤꯗꯤ ꯀꯩ ꯏꯟꯁꯥꯡ ꯆꯥꯔꯕ?" "ꯀꯩ ꯑꯣꯏꯅꯤ ꯏꯅꯝꯃ? ꯍꯣꯡꯕꯗꯩ ꯍꯣꯡꯕ ꯍꯋꯥꯏꯗ ꯑꯗꯨꯝ ꯇꯥꯏ꯫ ꯒꯪꯒꯥ ꯇꯨꯔꯦꯜꯒꯤ ꯏꯆꯨꯝꯁꯤ ꯃꯉꯥꯏ꯫ ꯃꯣꯔꯣꯛ ꯃꯄꯪꯗꯨꯒ ꯇꯥꯎꯕꯗꯤꯀꯣ, ꯕꯥ ꯍꯥꯏꯁꯤꯅꯦ ꯑꯩꯅ꯫" ꯄꯥꯟꯊꯣꯏ ꯃꯆꯟꯒꯤ ꯋꯥꯗꯨꯗ ꯏꯁꯤ ꯁꯤꯈꯩ ꯅꯣꯛꯆꯩ꯫ ꯉꯁꯥꯏ ꯃꯈꯩ ꯃꯆꯤ ꯂꯦꯡꯗꯅ ꯋꯥꯔꯤ ꯇꯥꯔꯝꯕ ꯅꯣꯡꯊꯥꯡꯗꯣ ꯄꯥꯟꯊꯣꯏꯅ ꯅꯣꯛꯄꯗꯨꯗ ꯐꯤꯕꯝ ꯈꯖꯤꯛ ꯁꯦꯝꯂꯗꯨꯅ ꯃꯃꯥꯏꯗꯨ ꯄꯥꯟꯊꯣꯏꯔꯣꯝꯗ ꯐꯖꯅ ꯑꯣꯟꯁꯤꯜꯂꯒ ꯐꯝꯂꯗꯨꯅ ꯃꯨꯟꯅ ꯌꯦꯡꯗꯨꯅ ꯂꯩꯔꯝꯃꯤ꯫ ꯄꯥꯟꯊꯣꯏꯁꯨ ꯎꯔꯤꯕꯅꯤ, ꯈꯪꯉꯤꯕꯅꯤ꯫ ꯈꯪꯖꯤꯟꯅꯗꯕ ꯁꯥꯗꯨꯅ ꯊꯋꯥ ꯏꯁꯥ ꯁꯥꯗꯕꯒꯤ ꯃꯑꯣꯡꯗ ꯃꯃꯥꯏꯗꯨ ꯐꯠ ꯑꯃꯨꯛ ꯂꯩꯊꯣꯛꯈ꯭ꯔꯦ, ꯑꯗꯨꯒ ꯋꯥꯔꯤ ꯃꯈꯥ ꯁꯥꯈ꯭ꯔꯦ꯫ ꯅꯣꯡꯊꯥꯡ ꯃꯇꯣꯝꯇ ꯁꯣꯜꯂꯤ꯫ "ꯃꯁꯤ ꯊꯣꯛ ꯍꯦꯛ ꯆꯤꯡꯁꯤꯜꯂꯒꯅꯦ, ꯏꯃꯥꯡꯗ ꯈꯤꯜꯂꯒ ꯂꯥꯏꯚ ꯇꯦꯂꯤꯀꯥꯁ ꯑꯣꯏꯅ ꯌꯦꯡꯅꯤꯁꯦ꯫" ꯄꯥꯟꯊꯣꯏ ꯋꯥꯔꯤꯗꯣ ꯑꯗꯨꯝ ꯁꯥꯟꯅꯩ, ꯃꯃꯥꯏꯗꯣ ꯁꯨꯡꯑꯣꯟ ꯍꯦꯛ ꯑꯣꯟꯊꯣꯔꯛꯇ꯭ꯔꯦ꯫ ꯅꯣꯡꯊꯥꯡ ꯃꯁꯥꯗꯣ ꯀꯔꯤꯅꯣ ꯍꯥꯏꯐꯝ ꯈꯪꯗꯕ ꯏꯍꯨꯜ ꯑꯃ ꯇꯠꯇꯅ ꯐꯥꯎꯔꯛꯄꯗꯧꯅ ꯇꯧꯔꯛꯏ꯫ ꯉꯁꯤ ꯄꯥꯟꯊꯣꯏꯕꯨ ꯑꯁꯨꯛ ꯌꯥꯝꯅ ꯌꯦꯡꯅꯤꯡꯂꯨꯔꯤꯕꯁꯤꯅ ꯀꯔꯤꯒꯤ? ꯌꯦꯡꯒꯦ ꯈꯜꯂꯁꯨ ꯃꯄꯨꯡ ꯐꯥꯅ ꯌꯦꯡꯕ ꯉꯝꯕꯁꯨ ꯅꯠꯇꯕ, ꯃꯤꯠꯆꯥꯟꯅꯕ ꯉꯝꯕꯁꯨ ꯅꯠꯇꯕ, ꯑꯗꯨꯒ ꯑꯗꯨꯃꯛ ꯍꯟꯖꯤꯟ ꯍꯟꯖꯤꯟ ꯌꯦꯡꯅꯤꯡꯂꯨꯔꯤꯕꯁꯤꯅ ꯀꯔꯤꯅꯣ? ꯇꯧꯐꯝ ꯈꯪꯗꯕꯗꯒꯤ ꯐꯝꯂꯝꯕꯗꯨ ꯐꯨꯛ ꯍꯧꯒꯠꯇꯨꯅ ꯄꯥꯟꯊꯣꯏꯒꯤ ꯃꯅꯥꯛ ꯆꯪꯁꯤꯜꯂꯛꯏ꯫ ꯅꯣꯡꯊꯥꯡꯅ, "ꯀꯩꯅꯣꯅꯦ꯫" ꯄꯥꯟꯊꯣꯏ ꯃꯃꯥꯏꯗꯨ ꯁꯠ ꯑꯣꯟꯊꯣꯔꯛꯇꯨꯅ ꯂꯥꯡꯒꯅꯨ ꯍꯥꯏꯕꯒꯤ ꯃꯑꯣꯡꯗ ꯏꯪꯒꯤꯠ ꯇꯧꯔꯛꯏ꯫ ꯇꯊꯛꯄꯤ ꯃꯤꯠꯁꯅꯥ ꯑꯅꯤꯗꯨ ꯂꯥꯎꯊꯣꯛꯇꯨꯅ ꯃꯈꯨꯠ ꯃꯆꯥꯗꯨꯅ ꯃꯆꯤꯟꯕꯥꯟꯗ ꯊꯝꯗꯨꯅ ꯂꯥꯡꯒꯅꯨ ꯍꯥꯏꯗꯨꯅ ꯇꯧꯔꯛꯂꯤꯕ ꯏꯪꯒꯤꯠꯇꯨ ꯎꯕꯗ ꯅꯣꯡꯊꯥꯡ, "ꯑꯥꯔꯊꯀ꯭ꯋꯦꯛ ꯑꯆꯧꯕ ꯑꯃ ꯊꯣꯛꯄꯁꯤ ꯃꯉꯥꯏ꯫ ꯃꯅꯨꯡ ꯍꯨꯠꯅ 360 ꯗꯤꯒ꯭ꯔꯤꯗ ꯑꯦꯅꯥꯂꯥꯏꯁ ꯇꯧꯔꯗꯤ ꯔꯤꯛꯇꯔ ꯁ꯭ꯀꯦꯜꯗ 9ꯒ ꯌꯧꯔꯝꯗꯧ ꯃꯥꯜꯂꯤ꯫ ꯊꯃꯣꯏꯒꯁꯨ ꯂꯣꯏ ꯀꯦꯟꯈ꯭ꯔꯦꯕ꯫" ꯃꯃꯤꯠ ꯑꯗꯨ ꯄꯥꯟꯊꯣꯏꯗ ꯀꯨꯞꯇꯕ ꯃꯈꯩ ꯌꯦꯡꯗꯨꯅ ꯂꯩ꯫ ꯃꯌꯥꯒꯗꯨ ꯎꯝꯁꯤꯟꯅꯤ ꯀꯥꯎꯈꯩ꯫ ꯅꯨꯡꯁꯤꯇꯣꯝꯕꯤꯅ, "ꯏꯅꯝꯃ, ꯍꯧꯖꯤꯛ ꯋꯥ ꯉꯥꯡꯉꯤꯗꯣ ꯇꯥꯆꯧꯔꯣ?" "ꯃꯥꯅꯤ, ꯄꯥꯏꯍꯜꯂꯛꯀꯦ꯫" "ꯑꯧ, ꯄꯥꯏꯍꯜꯂꯛꯑꯣ꯫" ꯄꯥꯟꯊꯣꯏ ꯅꯣꯡꯊꯥꯡꯒꯤ ꯃꯑꯣꯡꯗꯨꯗ ꯅꯣꯛꯐꯦꯠ ꯇꯧꯔꯗꯨꯅ ꯐꯣꯟꯗꯨ ꯄꯤꯔꯛꯏ꯫ "ꯗꯗꯥ, ꯇꯣꯝꯕꯤꯒꯤ ꯐꯣꯟꯅꯤ꯫" ꯅꯣꯡꯊꯥꯡ ꯇꯥꯗꯦ꯫ ꯋꯥꯈꯜꯗꯨ ꯄ꯭ꯂꯥꯅꯦꯠ ꯋꯥꯡꯃꯗ ꯄꯥꯏꯔꯤꯕꯅꯤ꯫ ꯇꯔꯪ ꯑꯃꯗ ꯄꯣꯁꯇꯅꯤ ꯂꯩꯔꯤꯁꯤ ꯃꯥꯅ꯫ ꯄꯥꯟꯊꯣꯏ ꯌꯥꯇꯣꯟꯗꯨ ꯍꯥꯏꯐꯦꯠ ꯎꯠꯂꯗꯨꯅ ꯀꯥꯊꯣꯛꯇꯨꯅ ꯂꯩꯔꯤꯕ ꯅꯣꯡꯊꯥꯡꯒꯤ ꯃꯌꯥꯗꯨ ꯈꯗꯥꯡꯗ ꯍꯥꯏꯐꯦꯠ ꯏꯟꯈꯠꯂꯗꯨꯅ, "ꯇꯣꯝꯕꯤ ꯐꯣꯟꯗꯨ ꯄꯥꯏꯔꯤꯕꯅꯤ꯫" ꯅꯣꯡꯊꯥꯡ ꯍꯧꯖꯤꯛꯇꯗ ꯒ꯭ꯌꯥꯟ ꯇꯥꯔꯛꯏ꯫ ꯐꯣꯟꯗꯨ ꯂꯧꯔꯗꯨꯅ ꯃꯅꯥꯀꯣꯡꯗ ꯊꯝꯃꯤ꯫ ꯑꯗꯨꯕꯨ ꯋꯥꯈꯜꯗꯤ ꯑꯃꯗ ꯑꯗꯨꯃꯛ ꯂꯩꯔꯤ꯫ ꯐꯣꯟꯗꯨ ꯍꯦꯛ ꯄꯥꯏꯕꯒ ꯃꯆꯤꯟꯗ ꯊꯣꯛꯄ ꯑꯃ ꯁꯠ ꯍꯥꯏꯗꯣꯛꯈꯤ꯫ "ꯐꯖꯩ, ꯉꯥꯎꯖꯩ, ꯀꯦꯟꯈ꯭ꯔꯦ ꯂꯩꯃꯥꯏꯗ꯫" ꯅꯨꯡꯁꯤꯇꯣꯝꯕꯤ ꯈꯪꯂꯥꯎ ꯂꯥꯎꯔꯛꯂꯝꯃꯤ꯫ "ꯀꯩꯅꯣ ꯇꯥꯆꯧ, ꯀꯩ ꯀꯦꯜꯂꯒꯦ?" ꯅꯣꯡꯊꯥꯡ ꯈꯟꯊꯕ ꯇꯧꯗꯅ ꯁꯠ ꯈꯨꯝꯂꯛꯏ꯫ "ꯊꯃꯣꯏ, ꯅꯠꯇꯦ, ꯄꯥꯟꯊꯣꯏ, ꯅꯠꯇꯦ, ꯅꯅꯝꯃ, ꯅꯠꯇꯦ, ꯀꯩꯅꯣꯅꯦ, ꯑꯁ!" ꯃꯕꯨꯡꯒꯤ ꯃꯇꯧꯗꯨꯗ ꯅꯨꯡꯁꯤꯇꯣꯝꯕꯤ ꯐꯔ ꯐꯔ ꯑꯣꯟꯈꯩ ꯅꯣꯛꯊꯣꯔꯛꯏ꯫ "ꯁꯦꯕꯥꯅꯕ ꯊꯃꯣꯏꯗꯣ ꯃꯨꯜꯂꯕꯣ ꯇꯥꯆꯧ? ꯍꯩꯖꯤꯡ ꯐꯥꯔꯕꯕ? ꯍꯩꯖꯤꯡ ꯐꯥꯔꯁꯨ ꯍꯔꯥꯎꯖꯗꯦ ꯑꯩꯈꯣꯏꯗꯤ꯫ ꯇꯥꯆꯧꯒꯤ ꯊꯃꯣꯏꯒꯤ ꯃꯔꯜꯅꯤꯅ ꯆꯥꯕ ꯐꯪꯗꯧꯁꯨ ꯅꯠꯇꯦꯕ꯫" ꯅꯣꯡꯊꯥꯡ ꯍꯧꯖꯤꯛꯇꯗ ꯒ꯭ꯌꯥꯟ ꯇꯥꯔꯛꯏ꯫ ꯅꯥꯀꯜꯗ ꯁꯨꯛꯇꯣꯛꯂꯗꯨꯅ ꯏꯀꯥꯏꯕ ꯈꯥꯡꯉꯤ꯫ "ꯗꯁ ꯀꯨꯁ ꯃꯥꯟꯈꯩ ꯁꯨꯛꯇꯣꯛꯑꯒ ꯏꯀꯥꯏꯕ ꯈꯥꯡꯉꯤꯔꯣ ꯇꯥꯆꯧ?" "ꯑꯉꯥꯡꯅꯀꯣ, ꯂꯥꯏꯔꯤꯛ ꯂꯥꯏꯁꯨ ꯊꯋꯥꯏ ꯌꯥꯎꯅ ꯄꯥꯒꯦꯗꯤ ꯍꯥꯏꯗꯗꯅ ꯀꯥꯔꯟꯒ ꯉꯥꯡꯗꯅ꯫" "ꯑꯗꯨꯝ ꯄꯥꯖꯕꯗꯣ꯫ ꯀꯥꯔꯟ ꯑꯃꯅ ꯍꯥꯟꯅ ꯍꯧꯔꯒ ꯐꯣꯟ ꯄꯥꯏꯔꯒ ꯊꯃꯣꯏ ꯀꯦꯜꯂꯦꯅꯦ꯫ ꯁꯤꯕꯨ ꯑꯩ ꯀꯩ ꯍꯥꯏꯌꯣ ꯍꯥꯏꯅꯣꯕ? ꯑꯩꯈꯣꯏꯗꯤꯅꯦ, ꯊꯃꯣꯏ ꯄꯥꯟꯕ ꯐꯥꯎ ꯑꯝꯇ ꯎꯖꯗ꯭ꯔꯀꯥꯟꯁꯤꯗ ꯀꯦꯜꯂꯦꯌꯦ꯫ ꯑꯩꯈꯣꯏ ꯇꯥꯆꯧꯁꯦ ꯄꯨꯔꯥ ꯕꯦꯔꯥꯅꯤꯌꯦ꯫" ꯅꯣꯡꯊꯥꯡ ꯊꯧꯋꯥ ꯁꯥꯗꯕꯤ ꯌꯥꯝ ꯁꯤꯔꯤꯌꯁ ꯑꯣꯏꯅ, ꯊꯃꯣꯏ ꯍꯥꯏꯕꯗꯤ ꯍꯥꯔꯠ ꯍꯥꯏꯕꯅꯤ꯫ ꯍꯥꯔꯠꯇ ꯑꯣꯛꯁꯤꯖꯦꯟ ꯋꯥꯠꯂꯗꯤ ꯁꯣꯔ ꯍꯣꯟꯕ ꯋꯥꯏꯅꯦ ꯏꯕꯦꯝꯃ ꯅꯪꯕꯣ꯫ ꯁꯥꯇ꯭ꯔ ꯑꯣꯏꯔꯤꯕ ꯑꯉꯥꯡ ꯅꯪꯗꯤ ꯃꯩꯇꯩꯂꯣꯟꯁꯦ ꯃꯤꯅꯤꯡ ꯆꯨꯝꯅ ꯍꯟꯕ ꯇꯝꯃꯣ ꯏꯕꯦꯝꯃ꯫ ꯆꯥꯎꯔꯛ ꯁꯥꯡꯉꯛꯑꯗꯤ ꯊꯃꯣꯏꯗꯣ ꯆꯔꯣꯡ ꯆꯔꯣꯡ ꯄꯥꯜꯂꯛꯈꯤꯅꯤ꯫ ꯉꯥꯏꯕ ꯀꯜꯂꯨ ꯏꯕꯦꯝꯃ꯫ ꯊꯃꯣꯏ ꯀꯦꯜꯂꯦ ꯍꯥꯏꯁꯦ? ꯇꯥꯆꯧ, ꯉꯥꯏꯈꯣꯅꯦ꯫ ꯑꯗꯨꯗꯤ ꯊꯃꯣꯏ ꯀꯦꯜꯂꯦ ꯍꯥꯏꯁꯦ ꯁꯣꯔ ꯍꯣꯟꯕ ꯋꯥꯏ ꯍꯥꯏꯔꯣ? ꯑꯁ, ꯀꯅꯥ ꯈꯪꯖꯕꯅꯣꯗ ꯑꯗꯨꯗꯤ꯫ ꯑꯗꯨꯅꯤꯅꯦ ꯑꯩꯅ ꯍꯥꯏꯔꯤꯁꯦ ꯏꯕꯦꯝꯃ꯫ ꯅꯪꯕꯨ ꯋꯥꯏ ꯍꯥꯏꯕꯁꯤ ꯅꯕꯨꯡꯗꯤ ꯀꯌꯥ ꯀꯩꯗꯧꯗꯦ꯫ ꯑꯗꯨꯅ ꯐꯖꯕꯤ ꯂꯣꯟꯗ ꯀꯦꯜꯂꯦ ꯍꯥꯏꯔꯤꯅꯤ꯫ ꯅꯨꯡꯁꯤꯇꯣꯝꯕꯤ ꯏꯄꯪ ꯍꯦꯛ ꯄꯪꯖꯈꯩ꯫ ꯑꯦ, ꯑꯁꯦꯡꯀꯤ ꯅꯥꯔꯕꯣ ꯇꯥꯆꯧ? ꯂꯥꯏꯔꯤꯛ ꯌꯥꯝ ꯄꯥꯕ ꯃꯤꯁꯦ ꯕꯦꯔꯦꯟ ꯐꯩꯖꯩ ꯆꯠꯂꯦ ꯍꯥꯏꯅꯩ꯫ ꯀꯣꯛꯇ ꯈꯤꯇꯪ ꯕꯦꯔꯥ ꯂꯩ ꯀꯥꯏꯅ꯫ ꯇꯥꯆꯧꯗꯤ ꯍꯥꯔꯠꯇ ꯑꯣꯏꯅ ꯕꯦꯔꯥ ꯂꯩꯔꯕ? ꯇꯥꯆꯧꯒꯤ ꯕꯤꯔꯦꯟꯁꯤꯗꯤꯅꯦ, ꯃꯣꯏꯒꯤ ꯂꯩꯈꯠꯄꯤ ꯈꯣꯀꯠꯄꯤ ꯀꯥꯏꯗꯣ ꯆꯪꯕ ꯉꯝꯕ ꯅꯠꯇꯦꯗ ꯇꯣꯝꯕꯤ꯫ ꯑꯗꯨꯕꯨ ꯊꯃꯣꯏꯁꯦ, ꯍꯥꯏꯗꯤ ꯍꯥꯔꯠꯁꯦ, ꯈꯤꯇꯪ ꯄꯣꯝꯊꯣꯛꯄꯗꯧꯅ, ꯍꯥꯏꯗꯤ ꯚꯣꯂ꯭ꯌꯨꯝ ꯑꯦꯛꯁꯄꯥꯟ ꯇꯧꯕꯗꯧꯅ ꯁꯣꯔ ꯍꯣꯟꯕꯒꯁꯦ ꯐꯤꯐꯥ ꯐꯤꯐꯥ ꯌꯥꯝ ꯇꯣꯏꯅ ꯇꯧꯕ ꯉꯁꯤ ꯉꯔꯥꯡꯁꯦ꯫ ꯁꯣꯝꯗ ꯄꯥꯟꯊꯣꯏ ꯁꯥꯟꯅꯔꯤꯕ ꯋꯥꯔꯤꯗꯨ ꯇꯥꯔꯒ ꯃꯌꯥ ꯃꯦꯜꯂꯦ꯫ ꯅꯣꯛꯄ ꯈꯥꯡꯂꯤꯕꯅꯤ꯫ ꯅꯣꯡꯊꯥꯡ ꯌꯥꯝ ꯁꯤꯔꯤꯌꯁ ꯑꯣꯏꯅ ꯉꯥꯡꯂꯤꯗꯣ ꯐꯥꯒꯤ ꯇꯧꯔꯤꯅꯤ ꯍꯥꯏꯕ ꯈꯪꯂꯤꯅꯤ꯫ ꯑꯗꯨꯗꯤ ꯇꯥꯆꯧ, ꯗꯣꯛꯇꯔꯗ ꯌꯦꯡꯊꯣꯛꯄꯅ ꯐꯠꯇ꯭ꯔꯣ? ꯇꯣꯝꯕꯤ, ꯗꯣꯛꯇꯔ ꯆꯠꯇ꯭ꯔꯁꯨ ꯌꯥꯅꯤꯗ꯫ ꯑꯦꯒ꯭ꯔꯤꯃꯦꯟ ꯑꯃꯈꯛ, ꯇꯦꯁ ꯑꯃꯈꯛ ꯔꯤꯅ꯭ꯌꯨ ꯇꯧꯊꯣꯛꯂꯒ ꯑꯗꯨꯝ ꯐꯖꯈꯤꯅꯤꯗ꯫ ꯑꯦ, ꯀꯩ ꯍꯥꯏꯅꯣ ꯇꯥꯆꯧ ꯑꯗꯨꯗꯤ? ꯍꯪꯉꯤꯍꯦ ꯑꯣꯟꯊꯣꯛꯅ ꯏꯕꯦꯝꯃ ꯅꯪꯁꯨ꯫ ꯐꯔꯦꯁꯦ, ꯇꯥꯆꯧ ꯋꯥ ꯍꯪꯒꯦ꯫ ꯀꯩ ꯋꯥꯅꯣ ꯇꯥꯆꯧ? ꯑꯦꯛꯖꯥꯝ ꯀꯔꯝ ꯀꯥꯟꯗ ꯂꯣꯏꯅꯤꯕ? ꯄ꯭ꯔꯦꯛꯇꯤꯀꯦꯜ ꯈꯛꯇ ꯉꯥꯏꯔꯦ꯫ ꯅꯍꯥꯟꯅ ꯂꯣꯏꯕꯗꯤ ꯌꯥꯔꯕꯅꯤ꯫ ꯑꯗ ꯂꯩꯕꯥꯛꯀꯤ ꯑꯁꯨꯛ ꯆꯥꯎꯕ ꯏꯁꯨ ꯑꯃ ꯂꯩꯔꯒ ꯇꯧꯕꯗꯣ ꯅꯨꯡꯉꯥꯏꯇ꯭ꯔꯦꯅ ꯁꯨꯇꯤ ꯊꯥꯈꯤꯕꯗꯒꯤꯅꯦ, ꯑꯦꯛꯖꯥꯝ ꯃꯇꯝ ꯌꯩꯊꯣꯛꯈꯤꯕꯩ ꯊꯦꯡꯊꯔꯤꯅꯤ꯫ ꯇꯥꯆꯧ, ꯑꯩꯗꯤ ꯈꯜꯂꯨ ꯈꯜꯂꯨꯔꯒꯅꯦ, ꯒꯚꯔꯟꯃꯦꯟꯠꯁꯦ ꯄꯪꯁꯥꯎꯗ ꯁꯥꯎꯅꯤꯡꯉꯤ꯫ ꯏꯍꯦ, ꯒꯚꯔꯟꯃꯦꯟꯠꯅ ꯅꯉꯣꯟꯗ ꯑꯃꯨꯛ ꯀꯔꯤ ꯍꯥꯏꯔꯛꯑꯦ? ꯍꯥ? ꯆꯤꯊꯤꯒ ꯌꯦꯞꯁꯤꯜꯂꯝꯃꯕ꯭ꯔꯅꯦ ꯑꯦꯛꯖꯥꯝꯗ? ꯑꯁ, ꯇꯥꯆꯧꯒꯤ ꯀꯥꯔꯟꯁꯤꯗꯤꯕ꯫ ꯍꯣ, ꯑꯗꯨ ꯅꯠꯇꯦꯃꯤ꯫ ꯃꯣꯏ MUꯒꯤ AP ꯄꯥꯟꯗꯨꯝꯗꯣ, ꯑꯗꯨ ꯀꯟꯈꯠꯂꯤꯗꯣ ꯀꯩꯒꯤꯅꯣꯕ ꯃꯣꯏꯅ ꯍꯧꯖꯤꯛ ꯐꯥꯎꯕ? ꯄꯥꯟꯗꯨꯝꯗꯤ ꯇꯥꯗꯦꯍꯦ ꯇꯣꯝꯕꯤ꯫ AP ꯄꯥꯟꯗꯦ ꯍꯥꯏꯗꯨꯗꯤ ꯇꯥꯏꯀꯣ꯫ ꯄꯦꯜꯂꯦꯍꯦ ꯇꯥꯆꯧ ꯅꯪꯁꯤꯗꯤꯕ꯫ ꯄꯥꯟꯗꯦꯗꯣ ꯀꯩꯗꯧꯔꯕ? ꯃꯈꯥ ꯇꯥ꯫ ꯅꯨꯡꯁꯤꯗꯦ ꯍꯥꯏꯕ ꯌꯥꯝꯅ꯫ ꯃꯥ VC post ꯑꯗꯨꯛ ꯌꯥꯝ ꯆꯣꯞꯄꯤꯗꯣ ꯀꯩꯒꯤꯅꯣꯕ? ꯃꯥꯅ ꯑꯁꯦꯡꯕ ꯑꯣꯖꯥ ꯑꯃ ꯑꯣꯏꯕꯒꯤ ꯒꯨꯟꯗꯣ ꯆꯦꯜꯂꯝꯃꯗꯤ ꯇꯁꯦꯡꯅ ꯁꯥꯇ꯭ꯔꯁꯤꯡꯁꯤꯒꯤ ꯈꯜꯂꯒ VCꯗꯒꯤ ꯔꯤꯖꯥꯏꯟ ꯇꯧꯔꯝꯒꯗꯕꯅꯦꯕ꯫ ꯁꯥꯇ꯭ꯔ ꯑꯣꯏꯅ ꯍꯧꯔꯛꯄ ꯁꯥꯇ꯭ꯔꯒꯤ ꯈꯟꯕꯤꯕ ꯋꯥꯈꯜ ꯌꯥꯎꯗꯦ꯫ ꯁꯥꯇ꯭ꯔꯗꯒꯤ ꯃꯥꯒꯤ ꯄꯣꯁꯇꯨꯅ ꯍꯦꯟꯅ ꯂꯨꯏꯁꯤꯅꯤ ꯃꯥꯅ ꯈꯜꯂꯤꯁꯤ꯫ ꯁꯥꯇ꯭ꯔꯗꯤ ꯂꯥꯏꯔꯤꯛ ꯇꯝꯗ꯭ꯔꯁꯨ ꯌꯥꯏ, ꯃꯥ VC ꯑꯣꯏꯗꯕ ꯌꯥꯗꯦ ꯁꯤꯅꯤꯅꯦ꯫ ꯁꯨꯝ ꯐꯝ ꯀꯣꯜꯂ ꯂꯩꯔꯤꯗꯣ ꯃꯥ VC post ꯌꯥꯝ ꯆꯣꯞꯆꯕ, ꯐꯝꯗ ꯉꯥꯎꯖꯕ, ꯚꯣꯠꯇ ꯆꯥꯛꯆꯕꯅꯦ ꯍꯥꯏꯅ ꯑꯩꯅ ꯂꯧꯋꯤ꯫ ꯆꯨꯝꯃꯦ ꯇꯣꯝꯕꯤ ꯅꯪꯅ ꯍꯥꯏꯔꯤꯗꯣ꯫ 30Kꯃꯨꯛꯀꯤ ꯃꯌꯥ ꯑꯣꯏꯅꯤ ꯁꯥꯇ꯭ꯔꯁꯤꯡꯁꯦ ꯀꯣꯂꯦꯖ ꯑꯃꯗ ꯌꯨꯅꯤꯚꯔꯁꯤꯇꯤ ꯄꯨꯟꯁꯤꯜꯂꯒ ꯄꯨꯝꯅꯃꯛꯁꯤ ꯃꯤ ꯑꯃꯈꯛꯀꯤꯗꯃꯛ ꯂꯣꯏꯅ ꯃꯥꯡꯗꯧꯔꯕ ꯍꯥꯏꯗꯨꯅ ꯃꯤꯄꯥꯏꯕ ꯄꯣꯛꯂꯕꯅꯤꯅꯦ ꯅꯕꯨꯡꯗꯤ꯫ ꯑꯗꯨꯅꯦ ꯇꯥꯆꯧ꯫ ꯑꯗꯨꯒꯅꯦ ꯇꯥꯆꯧ, ꯑꯩꯒ ꯂꯩꯃꯤꯟꯅꯕ ꯏꯃꯥꯟꯅꯕꯤ ꯖꯦꯁꯤꯗꯣ, ꯃꯥꯒꯤ ꯃꯆꯦꯗꯣ ꯂꯥꯏꯔꯤꯛ ꯊꯤꯅ ꯍꯩꯕꯅꯦꯕꯀꯣ꯫ ꯒꯨꯖꯔꯥꯠꯀꯤ ꯌꯨꯅꯤꯚꯔꯁꯤꯇꯤ ꯑꯃꯗ ꯁꯦꯂꯦꯛꯁꯟ ꯐꯪꯉꯦꯁꯨ ꯍꯥꯏ꯫ ꯃꯌꯥꯝ ꯆꯪꯗꯅ ꯑꯦꯛꯖꯥꯝ ꯍꯥꯏꯗꯣꯛꯑꯅꯤꯅ ꯇꯧꯔꯒꯅꯦ, ꯑꯦꯗꯃꯤꯁꯟꯗꯣ ꯋꯦꯇꯤꯡꯗ ꯊꯝꯃꯒ ꯀ꯭ꯂꯥꯁꯀ ꯌꯥꯎꯕ ꯍꯧꯔꯦ ꯍꯥꯏꯌꯦ꯫ ꯏꯚꯟ ꯃꯣꯏꯒꯤ ꯄ꯭ꯔꯣꯖꯦꯛ ꯐꯥꯎ ꯄꯥꯏꯔꯤꯕꯅꯦ ꯍꯥꯏꯕ꯫ ꯃꯤ ꯑꯁꯣꯝꯗ ꯑꯦꯛꯖꯥꯝ ꯇꯦꯁ ꯁꯦꯔꯤꯁ ꯊꯥꯔꯝꯗꯥꯏ ꯑꯣꯏꯔꯛꯄꯒꯤ ꯑꯦꯗꯃꯤꯁꯟ ꯇꯧꯗ꯭ꯔꯗꯤ ꯌꯥꯗ꯭ꯔ ꯃꯥꯜꯂꯦ꯫ ꯁꯣꯝꯗꯁꯨ ꯑꯦꯛꯖꯥꯝ ꯍꯥꯏꯗꯣꯛꯇ꯭ꯔꯤ꯫ ꯗꯔꯀꯥꯔ ꯑꯣꯏꯕ ꯃꯥꯔꯛꯁꯤꯠ, ꯁꯥꯔꯇꯤꯐꯤꯀꯦꯠ ꯌꯥꯎꯗ꯭ꯔꯕꯅꯤꯅ ꯑꯗꯨꯝ ꯇꯣꯛꯑꯦ꯫ ꯌꯥꯝ ꯀꯞꯄꯦ ꯍꯥꯏꯉꯣ ꯃꯣꯏ ꯆꯦꯗꯣ꯫ ꯀꯞꯄ ꯇꯥꯕꯅꯤꯅꯦ ꯇꯣꯝꯕꯤ꯫ ꯑꯩ ꯑꯣꯏꯁꯨ ꯀꯞꯅꯤ, ꯅꯪ ꯑꯣꯏꯔꯁꯨ꯫ ꯃꯥꯡꯕ ꯍꯥꯏꯕꯕꯨ ꯃꯥꯡꯉꯕꯅꯤ ꯇꯣꯝꯕꯤ꯫ ꯈꯪꯗ꯭ꯔꯦꯗ, ꯂꯩꯕꯥꯛꯁꯦ ꯂꯩꯍꯩꯗ꯭ꯔꯦ꯫ ꯈꯣꯡꯗꯧ ꯃꯤꯅ ꯑꯝꯇ ꯈꯣꯡꯗ꯭ꯔꯦ꯫ ꯈꯣꯡꯉꯣꯏꯗꯧꯕ ꯃꯤ ꯉꯥꯛꯇꯅꯤ ꯈꯣꯡꯉꯤꯁꯦ꯫ ꯂꯥꯟꯖꯗꯕ ꯃꯤ ꯈꯛꯇꯪꯗ ꯆꯩꯅꯥ ꯐꯪꯕꯗꯧꯅ ꯇꯧꯔꯤ꯫ ꯉꯔꯥꯡꯁꯨꯅꯦ, ꯅꯪꯁꯨ ꯎꯔꯝꯅꯤ, ꯑꯗꯨꯝ ꯇꯥꯔꯝꯅꯤ, MUꯗ ꯃꯥꯁ ꯔꯦꯂꯤ ꯂꯥꯛꯂꯤꯕ ꯏꯃꯥ ꯏꯕꯦꯟꯁꯤꯡꯗꯣ꯫ ꯃꯈꯣꯏꯅ ꯂꯥꯛꯂꯤꯕꯗꯨꯒꯤ ꯃꯔꯝ ꯐꯥꯎ ꯈꯪꯗꯕ ꯃꯈꯩ ꯂꯥꯛꯂꯤꯗꯣ꯫ ꯍꯪꯉꯨꯔꯒꯅ ꯁꯦꯜ ꯄꯤꯔꯒ ꯆꯠꯂꯨꯁꯦꯅ ꯄꯨꯔꯛꯏꯅꯤꯅ꯫ ꯁꯤꯒꯨꯝꯕ ꯃꯌꯥꯝꯁꯤꯅ ꯃꯔꯝ ꯑꯣꯏꯔꯒꯅꯦ ꯇꯣꯝꯕꯤ, ꯂꯩꯕꯥꯛꯁꯦ ꯆꯥꯎꯈꯠꯄ ꯉꯝꯗ꯭ꯔꯕꯅꯤ꯫ ꯀꯩꯁꯨ ꯅꯠꯇꯕ ꯏꯁꯨ ꯑꯃ ꯐꯥꯎ ꯃꯇꯥꯡ ꯆꯥꯅ ꯁꯣꯜꯕ ꯇꯧꯕ ꯉꯝꯗꯦ꯫ ꯍꯥꯏꯖꯔꯒ, ꯅꯣꯟꯖꯔꯒ, ꯃꯥꯒꯤ ꯃꯥꯒꯤ ꯊꯥꯛ ꯋꯥꯡꯕ ꯃꯥꯟꯕ ꯆꯧꯀ꯭ꯔꯤꯗꯨ ꯀꯣꯜꯂꯒ ꯂꯩꯅꯤꯡꯕꯒꯤ ꯋꯥꯈꯜ ꯉꯥꯛꯇ ꯑꯣꯏꯅ ꯇꯧꯏ꯫ ꯍꯨꯔꯥꯜꯂꯒ ꯑꯩ ꯍꯨꯔꯥꯟꯕꯅꯤ ꯇꯥꯛꯆꯔꯒ ꯆꯧꯀ꯭ꯔꯤ ꯀꯣꯟꯗꯨꯅ ꯂꯩꯔꯤꯕ ꯂꯩꯕꯥꯛꯀꯤ ꯑꯉꯝ ꯑꯊꯧ ꯉꯥꯛꯇꯅꯤ꯫ ꯁꯥꯇ꯭ꯔꯒꯤ ꯄꯨꯟꯁꯤ ꯃꯥꯡꯉꯁꯨ ꯑꯩꯗꯤ ꯐꯝ ꯀꯣꯟꯗꯕ ꯌꯥꯗꯦ ꯁꯤꯅꯤ ꯃꯣꯏꯅ ꯈꯜꯂꯤꯁꯦ꯫ ꯍꯨꯔꯥꯟꯕ, ꯐꯣꯡꯅ ꯐꯣꯡꯅ ꯍꯨꯔꯥꯟꯕ ꯌꯥꯝ ꯂꯩꯔꯤꯅꯦ ꯇꯣꯝꯕꯤ꯫ ꯇꯥꯆꯧ, ꯁꯥꯇ꯭ꯔ ꯑꯃꯁꯨ ꯐꯥꯖꯤꯟꯈꯤꯒ ꯍꯥꯏꯗꯥꯏꯅꯦ? ꯊꯥꯗꯣꯔꯛꯇ꯭ꯔꯤꯖꯥꯠꯂꯣ? ꯊꯥꯗꯣꯛꯈ꯭ꯔꯕꯅꯤꯗ ꯑꯗꯨꯕꯨꯗꯤ, ꯅꯨꯡꯗꯥꯡ ꯋꯥꯏꯔꯝꯗ ꯊꯥꯗꯣꯛꯈ꯭ꯔꯦ꯫ ꯇꯥꯆꯧ, ꯂꯩꯕꯥꯛꯁꯦ ꯂꯣꯏꯔꯦꯗ, ꯍꯥꯏ ꯍꯩꯗ꯭ꯔꯦꯕ꯫ ꯇꯣꯝꯕꯤ, ꯇꯣꯄꯤꯛꯁꯦ ꯁ꯭ꯋꯥꯏꯗ ꯂꯦꯞꯍꯧꯔꯁꯤ꯫ ꯀꯅꯥꯅ ꯈꯪꯕꯅꯣ, ꯏꯆꯤꯟ ꯏꯅꯥꯎ ꯑꯃꯨꯛ ꯐꯥꯕ ꯂꯥꯛꯇꯅ꯫ ꯀꯩꯒꯤꯅꯣ ꯍꯥꯏꯁꯦ ꯇꯥꯆꯧ? ꯍꯧꯖꯤꯛꯀꯥꯟ ꯌꯥꯝ ꯇꯧꯔꯤꯕꯅꯤ꯫ ꯐꯣꯟꯗꯅꯦ ꯒꯣꯔꯃꯦꯟ ꯆꯩꯕ ꯋꯥ ꯉꯥꯡꯕ ꯐꯥꯎ ꯊꯤꯒꯠꯂꯒ ꯐꯨꯊꯕꯤ ꯑꯃ ꯇꯧꯔꯤꯕꯅꯤ꯫ ꯐꯣꯟ ꯍꯦꯛ ꯊꯝꯈꯤꯕꯒ "Calm down your body, submit to the assembly" ꯀꯥꯏꯅ ꯏꯔꯒ ꯂꯦꯇꯔ ꯑꯃ ꯊꯣꯡꯖꯤꯟꯗ ꯊꯝꯃꯝꯕꯁꯨ ꯌꯥꯔꯤꯕꯅꯤ꯫ ꯇꯥꯆꯧ, ꯅꯪꯁꯤꯗꯤ ꯄꯦꯜꯂꯤ ꯑꯋꯣꯏꯕ꯫ ꯇꯥꯟꯖꯥꯗꯨꯗ ꯅꯨꯡꯁꯤꯇꯣꯝꯕꯤꯒꯤ ꯐꯣꯟꯗꯨ ꯋꯦꯇꯤꯡ ꯂꯥꯛꯏ꯫ ꯂꯥꯟꯖꯗꯕ꯫ ꯃꯅꯤꯆꯟꯗ꯭ꯔ ꯁꯣꯝꯗ ꯊꯃꯣꯏꯗ ꯐꯨꯠꯕꯣꯜ ꯄ꯭ꯂꯦ ꯍꯧꯔꯦ꯫ ꯐꯤꯐꯥ ꯐꯤꯐꯥ ꯀꯥꯝꯃꯤ꯫ ꯊꯣꯔꯥꯕꯤ ꯃꯆꯥꯒꯤ ꯑꯉꯥꯡꯁꯤꯅ ꯐꯥꯒꯤ ꯐꯥꯒꯤꯗꯒꯤ ꯑꯩꯁꯦ ꯅꯝꯗꯅ ꯍꯥꯠꯇꯧꯔꯤꯕ ꯀꯩꯅꯣꯝ ꯇꯧꯔꯤꯅꯦ꯫ ꯅꯨꯡꯗꯥꯡꯁꯤꯗ ꯐꯣꯟ ꯋꯦꯇꯤꯡꯒ ꯂꯩꯔꯗꯅ꯫ ꯄꯨꯛꯅꯤꯡꯅ ꯄꯨꯛꯅꯤꯡ ꯅꯨꯡꯁꯤꯕꯅꯦ꯫ ꯑꯣꯛ ꯈꯣꯡꯒꯩ ꯀꯞꯅꯤꯀꯣ ꯉꯁꯤ꯫ ꯅꯨꯡꯁꯤꯇꯣꯝꯕꯤ ꯐꯣꯟꯗꯨꯗ ꯌꯦꯡꯉꯤ꯫ ꯌꯦꯡꯅ ꯌꯦꯡꯅ, "ꯇꯥꯆꯧ, ꯀꯩꯗꯧꯔꯦ? ꯂꯥꯏꯔꯤꯛ ꯄꯥꯔꯒꯦꯔꯣ? ꯐꯣꯟ ꯊꯝꯃꯒꯦ ꯍꯥꯏꯔꯣ ꯇꯣꯝꯕꯤ? ꯇꯥ ꯃꯅꯤ ꯐꯣꯟ ꯂꯥꯛꯑꯦ꯫ ꯑꯝꯇ ꯄꯥꯏꯒꯦ꯫ ꯅꯠꯇ꯭ꯔꯗꯤ ꯏꯁꯧ ꯇꯧꯔꯛꯑꯅꯤꯕ ꯇꯥꯆꯧ꯫" ꯏꯃꯥꯏ, ꯑꯣꯟꯊꯣꯛꯄ ꯗꯁꯥꯅꯤ꯫ ꯄꯥꯏꯕꯤꯌꯨ, ꯄꯥꯏꯕꯤꯌꯨ꯫ ꯊꯃꯣꯏꯗꯣ ꯀꯤꯁꯤ ꯅꯥꯟꯊꯣꯛꯂꯕꯅꯤ ꯃꯗꯨꯃꯁꯨ꯫ ꯌꯥꯝ ꯋꯥꯖꯔꯕꯅꯤ꯫ ꯑꯦ, ꯀꯩꯅꯣ ꯍꯥꯏꯁꯦ? ꯑꯗꯨꯒ ꯑꯩꯉꯣꯟꯗ ꯀꯩꯝꯇ ꯍꯥꯏꯗꯕ ꯃꯥꯗꯤ? ꯍꯥꯏꯗꯣꯛꯄ ꯍꯩꯇ꯭ꯔꯤꯕꯅꯤꯃꯤ ꯇꯣꯝꯕꯤ꯫ ꯅꯪꯅ ꯈꯔ ꯍꯪꯕꯤꯌꯨ꯫ ꯍꯣꯏ, ꯍꯪꯒꯦ ꯇꯥꯆꯧ꯫ ꯋꯥꯔꯤ ꯁꯥꯟꯅꯔꯤꯉꯩ ꯐꯣꯟꯗꯨ ꯇꯠꯈꯤꯕꯅ ꯍꯥꯜꯂꯤ꯫ ꯅꯨꯡꯁꯤꯇꯣꯝꯕꯤ ꯐꯣꯟ ꯇꯧꯒꯦ ꯍꯥꯏꯗꯨꯅ ꯀꯣꯜ ꯂꯣꯛꯇꯨꯗ ꯆꯪꯕꯗ ꯉꯥꯏꯔꯤ꯫ ꯃꯅꯤꯆꯟꯗ꯭ꯔ ꯐꯣꯟꯗꯨ ꯁꯠ ꯈꯤꯡꯂꯛꯏ꯫ ꯍꯜꯂꯣ? ꯅꯣꯏ ꯅꯄꯥꯒꯤ ꯍꯜꯂꯣꯔꯣ? ꯍꯥ? ꯍꯜꯂꯣ ꯀꯅꯥꯒꯤ ꯋꯦꯇꯤꯡꯅꯣ ꯂꯩꯔꯤꯗꯨꯕꯣ? ꯅꯔꯣꯜ ꯆꯨꯝꯃꯣ ꯇꯣꯝꯕꯤ꯫ ꯇꯥ ꯃꯅꯤ, ꯀꯩꯅꯣ? ꯑꯩꯈꯣꯏ ꯇꯥꯆꯧꯒ ꯋꯥꯔꯤ ꯁꯥꯔꯨꯕꯅꯦꯕ꯫ ꯃꯅꯤꯆꯟꯗ꯭ꯔ ꯂꯥꯎꯈꯩ ꯂꯥꯎꯔꯨꯔꯒ ꯑꯃꯨꯛ ꯇꯞꯊꯔꯛꯏ꯫ ꯃꯥꯟꯕ꯭ꯔꯥ ꯑꯦꯛꯇꯤꯡꯗꯣ? ꯑꯩ ꯐꯤꯜꯝ ꯀꯨꯝꯗꯧꯔꯤ ꯇꯣꯝꯕꯤ꯫ ꯀꯩ ꯐꯤꯜꯝ ꯀꯨꯝꯗꯣꯏꯕ? ꯅꯨꯡꯁꯤ ꯑꯦꯇꯦꯛ ꯗ ꯍꯥꯏꯖꯦꯛ ꯀꯧꯕ ꯐꯤꯜꯝ ꯑꯃ ꯀꯨꯝꯗꯧꯔꯤꯅꯤ꯫ ꯑꯗꯨꯒꯤ ꯑꯦꯛꯇꯤꯡ ꯃꯆꯥ ꯑꯃ ꯁꯨꯝ ꯇ꯭ꯔꯦꯂꯔ ꯄꯤꯕꯅꯤꯗ꯫ ꯍꯦꯔꯣ ꯃꯥꯟꯕ꯭ꯔꯥ ꯇꯣꯝꯕꯤ? ꯐꯤꯜꯝ ꯃꯃꯤꯡ ꯐꯥꯎꯗꯤ꯫ ꯀꯥꯏꯗꯩ ꯍꯦꯔꯣꯅꯣ? ꯁꯣꯅꯣ ꯆꯨꯕ ꯕꯦꯠ ꯌꯥꯝ ꯃꯥꯜꯂꯦ ꯍꯧꯖꯤꯛꯀꯤꯗꯨꯗꯤ꯫ ꯀꯤꯕꯨ ꯀꯤꯖꯩ꯫ ꯕꯦꯠ ꯑꯣꯏꯔꯁꯨ ꯀꯨꯝꯗ ꯌꯥꯗ꯭ꯔꯦ ꯇꯣꯝꯕꯤ꯫ ꯀꯤꯕꯗꯤ ꯈꯤꯇꯪ ꯐꯥꯎꯕ꯭ꯔꯥ ꯇꯣꯝꯕꯤ ꯍꯧꯖꯤꯛꯀꯤ ꯑꯦꯛꯇꯤꯡꯗꯣ? ꯈꯤꯇꯪꯒ ꯅꯠꯇꯦꯗ ꯇꯥ ꯃꯅꯤ꯫ ꯃꯤꯍꯨꯜ ꯄꯥꯏꯊꯣꯛꯀꯦ ꯇꯧꯋꯦ ꯃꯤ꯫ ꯁꯨꯝ ꯃꯥꯜꯂꯛꯀꯗꯧꯔꯦ꯫ ꯑꯩꯗꯤ ꯉꯝꯖꯔꯔꯣꯏꯗ꯫ ꯀꯩꯅꯣ ꯉꯝꯖꯔꯔꯣꯏ ꯍꯥꯏꯕꯣ? ꯇꯥ ꯃꯅꯤ, ꯅꯪ ꯇꯥꯆꯧꯅ ꯊꯃꯣꯏ ꯀꯤꯁꯤ ꯅꯥꯟꯊꯣꯛꯑꯦ ꯍꯥꯏ, ꯆꯨꯝꯕ꯭ꯔꯣ? ꯑꯗꯨꯒ ꯑꯩꯉꯣꯟꯗ ꯍꯥꯏꯗꯕ? ꯃꯅꯤꯆꯟꯗ꯭ꯔ ꯃꯃꯤꯠ ꯂꯥꯎꯊꯣꯛꯑꯒ, ꯀꯩꯕ? ꯅꯣꯏ ꯇꯥꯆꯧꯅ ꯑꯩꯁꯦ ꯊꯃꯣꯏ ꯀꯤꯁꯤ ꯅꯥꯟꯊꯣꯛꯂꯦ ꯍꯥꯏꯔꯤꯕ? ꯑꯗꯨꯒ ꯅꯪꯅ ꯀꯔꯤ ꯍꯥꯏꯔꯤꯕ? ꯑꯩꯉꯣꯟꯗꯗꯤ ꯍꯥꯏꯕꯤꯔꯛꯇꯦ, ꯑꯩꯗꯤ ꯀꯩꯝ ꯈꯪꯗꯦ ꯍꯥꯏꯔꯦꯗꯅ꯫ ꯇꯥꯆꯧꯅ ꯑꯝꯇ ꯍꯪꯕꯤꯌꯨꯅ ꯍꯥꯏꯔꯛꯏꯕ꯫ ꯍꯪꯉꯔꯣꯏꯗ꯭ꯔꯣ ꯑꯗꯨꯗꯤ? ꯍꯧꯖꯤꯛꯇ ꯍꯪꯉꯤꯗꯨꯗꯤ꯫" "ꯑꯥꯗ ꯇꯥꯏ꯫ ꯌꯨꯝꯗ ꯍꯧ ꯆꯦꯟꯅꯤꯡꯉꯦ꯫ ꯁ꯭ꯋꯥꯏ ꯃꯇꯥꯡꯁꯤ ꯌꯧꯔꯗꯤ ꯐꯤꯂꯝ ꯇꯥꯔꯛꯇꯣꯔꯦ꯫" "ꯂꯣꯏꯔꯦ꯫ ꯑꯅꯥꯕ ꯍꯪꯕꯁꯨ ꯐꯤꯂꯝ ꯑꯣꯏꯅ ꯈꯜꯂꯕ꯭ꯔꯥ ꯀꯩꯅꯣ?" "ꯍꯣꯏꯅꯦ ꯇꯣꯝꯕꯤ, ꯔꯤꯌꯦꯂꯤꯇꯤꯗ ꯑꯋꯣꯏꯕ ꯇꯥꯔꯛꯎ ꯌꯥꯗ꯭ꯔꯦ꯫ ꯐꯤꯂꯝ ꯑꯣꯟꯊꯣꯛꯑꯒ ꯑꯃꯨꯛ ꯌꯦꯡꯕ ꯍꯥꯏꯗꯨꯅꯤ꯫ ꯁꯛꯇꯥꯗꯨꯒ ꯐꯤꯂꯝ ꯀꯨꯝꯕ ꯀꯥꯏꯅ꯫ ꯅꯕꯨꯛꯇꯨꯗ ꯔꯤꯖꯦꯛ ꯆꯠꯀꯅꯤ ꯈꯪꯗ꯭ꯔꯤ꯫" "ꯄꯨꯛꯁꯤꯕꯨꯗꯤ ꯌꯨꯝ ꯊꯣꯔꯛꯄꯗ ꯇꯥꯍꯧꯅꯕ ꯆꯦꯜꯂꯗꯧꯅꯤ꯫ ꯁꯛꯁꯤꯗꯤ ꯑꯗꯨꯝ ꯅꯥꯞꯄꯅꯤꯗ꯫" ꯑꯁꯤ ꯍꯥꯏꯔꯒ ꯂꯨꯃꯥꯡꯒꯤ ꯁꯥꯏꯗꯣ ꯑꯃꯨꯛ ꯅꯥꯟꯊꯩ꯫ "ꯍꯣꯏꯅꯦ, ꯔꯥꯁꯤ ꯄꯇꯥ ꯇꯥꯕ ꯂꯨꯃꯥꯡꯗꯣ ꯑꯗꯨꯗꯅꯤ ꯇꯥꯃꯅꯤꯅ ꯁꯦꯟꯅꯔꯤꯁꯦ꯫ ꯀꯥꯟꯗꯦꯁꯦ, ꯍꯥꯎꯁꯤꯡ ꯂꯣꯟ ꯂꯧꯊꯣꯛꯑꯒꯅꯦ ꯌꯨꯝ ꯁꯥꯖꯤꯜꯂꯣ, ꯀꯦꯟꯊꯣꯛ ꯀꯦꯟꯁꯤꯟ ꯇꯧꯗꯅꯕ꯫ ꯑꯗꯨꯅ ꯐꯗꯧ ꯃꯥꯜꯂꯦ꯫ ꯅꯨꯡꯉꯥꯏꯕ ꯄꯥꯎ ꯑꯃ ꯂꯩꯔꯦꯅꯦ ꯅꯪꯕꯣ, ꯇꯥꯅꯤꯡꯗ꯭ꯔ ꯃꯤ?" "ꯀꯩ ꯄꯥꯎꯅꯣ?" "ꯑꯦꯛꯖꯥꯝ ꯅꯨꯡꯉꯥꯏ ꯍꯥꯏꯒꯦ ꯇꯧꯅꯤꯗ꯫" "ꯀꯩ ꯑꯦꯛꯖꯥꯝꯅꯣ? ꯑꯩꯗꯤ ꯈꯪꯗꯦꯅ, ꯍꯥꯏꯁꯨ ꯍꯥꯏꯗꯕ꯫" "ꯑꯦꯛꯖꯥꯝ ꯅꯨꯡꯉꯥꯏꯇ꯭ꯔꯗꯤ ꯍꯥꯏꯗꯣꯛꯄ ꯏꯀꯥꯏꯅꯤ, ꯑꯗꯨꯏ ꯍꯥꯏꯗ꯭ꯔꯤꯕꯅꯤ꯫ ꯍꯧꯖꯤꯛꯇꯤ ꯅꯨꯡꯉꯥꯏꯔꯦ, ꯑꯩ ꯄ꯭ꯔꯃꯣꯁꯟ ꯀꯥꯗꯧꯔꯤ꯫" "ꯑꯦ, ꯑꯗꯨꯒ ꯌꯨꯝꯗ ꯊꯣꯔꯛꯀꯗꯣꯏꯔꯣ?" "ꯎꯝ, ꯊꯣꯔꯛꯑꯅꯤ꯫ ꯑꯗꯨꯒꯅꯦ, ꯂꯨꯍꯣꯡ ꯊꯣꯛꯑꯒꯦ ꯀꯥꯟꯗꯦ꯫" "ꯀꯥꯏꯗꯩ ꯅꯨꯄꯤ?" "ꯏꯃꯥꯅ ꯍꯥꯏꯅꯔꯤ꯫" "ꯑꯁ, ꯑꯣꯟꯊꯣꯛꯅ ꯅꯨꯡꯉꯥꯏꯔꯣꯏꯗꯧꯔꯤꯗ꯫" "ꯀꯩꯒꯤꯅꯣ ꯍꯥꯏꯁꯤꯕꯣ, ꯇꯣꯝꯕꯤ?" "ꯏꯕꯨꯡꯒꯤ ꯃꯔꯜ ꯈꯤꯇ ꯆꯥꯈꯤꯒꯦ ꯇꯧꯅꯤ, ꯐꯪꯉꯣꯏꯗꯣꯔꯤ꯫ ꯇꯥꯃꯅꯤ ꯂꯨꯍꯣꯡꯉꯅꯤ ꯇꯥꯕꯗ ꯅꯨꯡꯗꯤ ꯅꯨꯡꯉꯥꯏꯇꯦꯕꯣ꯫" "ꯀꯩꯒꯤꯅꯣꯅꯦ?" "ꯃꯤꯒꯤ ꯑꯣꯏꯔꯅꯤ ꯈꯟꯕꯗ ꯅꯨꯡꯉꯥꯏꯇ꯭ꯔꯤꯕ꯫" "ꯏꯃꯥꯏ, ꯄꯣꯏꯟꯇꯤ ꯁꯤ ꯂꯩꯔꯤꯅꯦ꯫ ꯇꯣꯝꯕꯤ, ꯉꯥꯏꯈꯣ, ꯅꯣꯏ ꯄ꯭ꯔꯦꯛꯇꯤꯀꯦꯜ ꯑꯦꯛꯖꯥꯝꯗꯣ ꯀꯔꯝ ꯀꯥꯟꯗ ꯇꯧꯅꯤ ꯍꯥꯏ?" "ꯈꯪꯗꯦꯗ ꯇꯥꯃꯅꯤ, ꯃꯇꯝꯒ ꯑꯝꯇ ꯂꯦꯞꯇ꯭ꯔꯤꯕꯅꯤ꯫" "ꯃꯇꯝ ꯂꯦꯞꯄꯒ ꯍꯥꯏꯔꯛꯎꯀꯣ, ꯑꯩ ꯁꯣꯝꯗ ꯀꯦꯂꯦꯟꯗꯔ ꯌꯦꯡꯗꯣꯏꯅꯤ, ꯅꯨꯃꯤꯠ ꯊꯥꯕꯜ ꯄꯥꯒꯦ꯫" "ꯑꯦ, ꯀꯩꯒꯤ?" ꯅꯨꯡꯁꯤꯇꯣꯝꯕꯤꯒꯤ ꯋꯥ ꯃꯈꯥ ꯇꯥꯕ ꯅꯪꯗ꯭ꯔꯤꯉꯩ ꯐꯣꯟꯗꯨ ꯇꯠꯈꯤꯕꯅ ꯍꯥꯜꯂꯤ꯫